Impact News presents President Speak in connection with upcoming Lok Sabha election. ꯂꯥꯛꯂꯤꯕ ꯂꯣꯛ ꯁꯚꯥ ꯃꯤꯈꯜꯒ ꯃꯔꯤ ꯂꯩꯅꯅ ꯃꯅꯤꯄꯨꯔꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯄ꯭ꯔꯁꯤꯗꯦꯟꯠꯁꯤꯡ ꯎꯅꯕꯒꯤ ꯊꯧꯔꯝꯅꯤ ꯄ꯭ꯔꯁꯤꯗꯦꯟꯠ ꯁ꯭ꯄꯤꯛ꯫ ꯃꯌꯥꯝꯕꯨ ꯈꯨꯔꯨꯝꯖꯔꯤ꯫ ꯇꯨꯡꯍꯟꯕꯤꯔꯤꯕ ꯑꯁꯤ ꯏꯝꯄꯦꯛ ꯅ꯭ꯌꯨꯁꯅꯤ꯫ ꯑꯩ ꯀꯩꯁꯨꯝ ꯄ꯭ꯔꯦꯝꯆꯥꯟ ꯃꯌꯥꯝꯕꯨ ꯇꯔꯥꯝꯅ ꯑꯣꯛꯆꯔꯤ꯫ ꯄ꯭ꯔꯁꯤꯗꯦꯟꯠ ꯁ꯭ꯄꯤꯛ ꯍꯥꯏꯔꯤꯕ ꯊꯧꯔꯝ ꯑꯁꯤ ꯃꯔꯨꯑꯣꯏꯅ ꯂꯣꯛ ꯁꯚꯥ ꯃꯤꯈꯜ ꯅꯛꯁꯤꯜꯂꯛꯄꯒ ꯂꯣꯏꯅꯅ ꯇꯣꯉꯥꯟ ꯇꯣꯉꯥꯟꯕ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡ ꯎꯅꯔꯒ ꯃꯈꯣꯏꯅ ꯈꯜꯂꯤꯕ ꯋꯥꯈꯜꯂꯣꯟ ꯑꯗꯨ ꯃꯄꯨꯡ ꯑꯣꯏꯅ ꯐꯣꯡꯗꯣꯛꯅꯕꯒꯤ ꯇꯥꯟꯖꯥ ꯑꯗꯨꯅꯤ꯫ ꯑꯗꯨꯒ ꯉꯁꯤ ꯏꯍꯥꯟ ꯍꯥꯟꯕ ꯑꯣꯏꯅ ꯄ꯭ꯔꯁꯤꯗꯦꯟꯠ ꯁ꯭ꯄꯤꯛꯇ ꯎꯅꯖꯒꯗꯧꯔꯤꯕ ꯑꯁꯤ ꯑꯩꯈꯣꯏꯒꯤ ꯃꯤꯌꯥꯝꯅ ꯊꯣꯏꯗꯣꯛ ꯍꯦꯟꯗꯣꯛꯅ ꯈꯪꯕꯤꯔꯕ ꯏꯟꯗꯤꯌꯟ ꯅꯦꯁꯅꯦꯜ ꯀꯣꯡꯒ꯭ꯔꯦꯁ, INCꯒꯤ ꯃꯅꯤꯄꯨꯔꯒꯤ ꯑꯣꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠꯁꯨ ꯑꯣꯏꯔꯤꯕ, ꯑꯗꯨꯒ ꯀꯣꯡꯒ꯭ꯔꯦꯁꯀꯤ ꯑꯣꯏꯅ ꯈ꯭ꯋꯥꯏꯗꯒꯤ ꯋꯥꯡꯕ ꯊꯥꯛꯀꯤ ꯀꯃꯤꯇꯤ ꯑꯃ ꯑꯣꯏꯔꯤꯕ ꯀꯣꯡꯒ꯭ꯔꯦꯁ ꯋꯥꯔꯀꯤꯡ ꯀꯃꯤꯇꯤꯒꯤ ꯃꯦꯝꯕꯔ ꯑꯃꯁꯨ ꯑꯣꯏꯕꯇ ꯅꯠꯇꯅ ꯃꯅꯤꯄꯨꯔꯒꯤ ꯗꯤꯄꯨꯇꯤ ꯆꯤꯐ ꯃꯤꯅꯤꯁꯇꯔ ꯑꯣꯏꯔꯝꯂꯕ, ꯍꯧꯖꯤꯛꯁꯨ ꯅꯨꯡꯕꯥ ACꯒꯤ MLA ꯑꯣꯏꯔꯤꯕ ꯒꯥꯏꯈꯉꯥꯝꯒ ꯎꯅꯕꯒꯤ ꯇꯥꯟꯖꯥ ꯑꯗꯨꯅꯤ꯫ ꯑꯍꯥꯟꯕꯗ ꯑꯪꯀꯜꯕꯨ ꯇꯔꯥꯝꯅ ꯑꯣꯛꯆꯔꯤ꯫ ꯑꯪꯀꯜ, ꯈꯪꯖꯅꯤꯡꯉꯤꯁꯤ ꯑꯍꯥꯟꯕ ꯑꯣꯏꯅ ꯍꯥꯏꯕ ꯇꯥꯔꯦ, ꯑꯩꯈꯣꯏꯒꯤ ꯄꯥꯔꯇꯤ ꯑꯃꯒꯤ ꯄ꯭ꯔꯁꯤꯗꯦꯟꯠ ꯑꯃ ꯑꯣꯏꯅ ꯂꯥꯛꯂꯤꯕ ꯏꯂꯦꯛꯁꯟ ꯑꯁꯤꯗ ꯃꯔꯨꯑꯣꯏꯅ ꯊꯝꯂꯤꯕ ꯃꯄꯨꯡ ꯑꯣꯏꯕ ꯋꯥꯈꯜꯂꯣꯟꯗꯣ, ꯍꯥꯏꯗꯤ ꯃꯥꯏ ꯄꯥꯛꯀꯅꯤ ꯍꯥꯏꯕꯒꯤ ꯋꯥꯈꯜꯂꯣꯟ ꯑꯃ ꯂꯩꯕꯤꯔꯝꯒꯅꯤ꯫ ꯑꯗꯨꯒꯤ ꯃꯄꯨꯡ ꯑꯣꯏꯕ ꯃꯅꯨꯡꯒꯤ ꯑꯣꯏꯕ ꯑꯩꯈꯣꯏꯒꯤ ꯑꯥꯏꯗꯤꯌꯥꯁꯤꯡꯗꯣ ꯃꯇꯦꯛ ꯑꯃꯇ ꯍꯥꯟꯅ ꯊꯝꯕꯤꯌꯨ꯫ ꯌꯥꯝꯅ ꯀ꯭ꯔꯨꯁꯤꯌꯦꯜ ꯌꯥꯝ ꯑꯣꯏꯕ ꯏꯂꯦꯛꯁꯟꯅꯤ ꯍꯥꯏꯗꯅ ꯑꯩ ꯊꯝꯖꯅꯤꯡꯉꯤ꯫ ꯏꯂꯦꯛꯁꯟ ꯄꯨꯝꯅꯃꯛ ꯂꯥꯏꯕ ꯅꯠꯇꯦ, ꯑꯔꯨꯕ ꯉꯥꯛꯇꯅꯤ꯫ ꯑꯗꯨꯒ ꯀꯔꯤꯒꯤꯗꯃꯛꯇ ꯃꯁꯤꯅ ꯍꯦꯟꯅ ꯂꯨꯏ, ꯃꯁꯤꯅ ꯍꯦꯟꯅ ꯀ꯭ꯔꯨꯁꯤꯌꯦꯜ ꯑꯣꯏ ꯍꯥꯏꯕꯁꯦ ꯀꯔꯤꯒꯤ ꯍꯥꯏꯔꯤꯕꯅꯣ ꯍꯥꯏꯔꯀꯥꯟꯗ, BJP ꯑꯃꯗꯤ BJPꯒꯤ ꯁꯔꯀꯥꯔ ꯑꯁꯤꯅ ꯆꯠꯊꯔꯤꯕ ꯂꯩꯉꯥꯛꯀꯤ ꯃꯇꯧ ꯑꯁꯤꯗꯤ ꯌꯥꯝꯅ ꯑꯦꯟꯇꯤ ꯄꯤꯄꯜ ꯑꯣꯏꯕ, ꯃꯤꯑꯣꯏ ꯈꯔꯈꯛꯀꯤ ꯑꯄꯥꯝꯕꯗꯣ ꯃꯤꯌꯥꯝꯅ ꯏꯟꯅ ꯆꯠꯀꯗꯕꯅꯤ ꯍꯥꯏꯕ ꯏꯝꯄꯣꯖꯤꯁꯟ ꯍꯥꯏꯖꯕ ꯇꯥꯔꯦꯀꯣ, culturally, religiously or socially or otherwise impose ꯇꯧꯔꯛꯄ ꯏꯟꯁꯇꯤꯇ꯭ꯌꯨꯁꯟ ꯃꯌꯥꯝ ꯑꯁꯤ ꯁꯤꯁꯇꯦꯃꯦꯇꯤꯀꯦꯜꯂꯤ ꯗꯦꯃꯦꯖ ꯇꯧꯔꯛꯄ, ꯃꯁꯤ ꯗꯤꯁꯇ꯭ꯔꯣꯏ ꯇꯧꯔꯛꯄ, ꯃꯋꯥ ꯆꯠꯂꯛꯇꯕ꯫ ꯑꯗꯨꯗꯁꯨ ꯅꯠꯇꯅ ꯑꯩꯈꯣꯏꯒꯤ ꯁꯤꯇꯤꯖꯟ ꯍꯥꯏꯗꯤ ꯑꯩꯈꯣꯏꯒꯤ ꯅꯥꯒꯔꯤꯛ ꯑꯃꯃꯝꯒꯤ ꯍꯛꯁꯦ ꯃꯥꯡꯁꯤꯜꯂꯛꯄ, ꯊꯧꯁꯥꯔꯛꯇꯕ ꯍꯥꯏꯖꯕ ꯇꯥꯔꯦ꯫ ꯃꯔꯝ ꯑꯗꯨꯅ ꯑꯩ ꯍꯥꯟꯅꯁꯨ ꯍꯥꯏꯖꯈ꯭ꯔꯕꯅꯤ, ꯏꯂꯦꯛꯁꯟ 2019ꯒꯤ ꯄꯥꯔꯂꯤꯌꯥꯃꯦꯟꯠꯀꯤ ꯏꯂꯦꯛꯁꯟ ꯑꯁꯤꯗꯤ ꯑꯅꯤꯁꯨꯕ ꯅꯤꯡꯇꯝ ꯂꯥꯟꯅꯤ ꯍꯥꯏꯕꯗ ꯍꯥꯏꯃꯟꯕ ꯊꯣꯛꯂꯣꯏ ꯍꯥꯏꯗꯅ꯫ ꯃꯔꯝꯗꯤ ꯑꯩꯈꯣꯏ ꯆꯍꯤ 70ꯒꯤ ꯃꯊꯛꯇ ꯂꯩꯔꯕꯅꯤ, ꯑꯩꯈꯣꯏꯁꯦ 73, 4 ꯆꯪꯁꯜꯂꯕꯅꯤ ꯍꯥꯏꯖꯔꯤꯕ ꯑꯩꯈꯣꯏꯒꯤ ꯅꯤꯡꯇꯝꯕꯁꯦ 1947ꯗꯒꯤ꯫ ꯃꯗꯨꯗ ꯑꯩꯈꯣꯏꯅ ꯃꯍꯥꯄꯨꯔꯨꯁ ꯀꯌꯥꯅ ꯄꯨꯟꯁꯤ ꯀꯠꯊꯣꯛꯑꯒ ꯂꯩꯕꯥꯛꯀꯤꯗꯃꯛꯇ ꯅꯤꯡꯇꯝꯕ ꯄꯨꯔꯛꯇꯨꯅ ꯕ꯭ꯔꯤꯇꯤꯁ ꯁꯃꯔꯥꯖ ꯑꯁꯤꯕꯨ ꯏꯟꯗꯤꯌꯥꯒꯤ ꯂꯩꯃꯥꯏꯗꯒꯤ ꯇꯥꯟꯊꯣꯛꯇꯨꯅ ꯏꯟꯗꯤꯌꯥꯗ ꯑꯩꯈꯣꯏꯒꯤ ꯐ꯭ꯔꯤꯗꯝ ꯑꯃ ꯄꯨꯍꯜꯂꯛꯇꯨꯅ ꯅꯤꯡꯇꯝꯅ ꯂꯩꯔꯛꯄ, ꯑꯁꯤꯒꯨꯝꯕ ꯂꯩꯔꯛꯄꯁꯤ BJP ꯑꯃꯗꯤ BJP ꯁꯔꯀꯥꯔꯅ ꯁꯦꯟꯇꯔꯗ ꯄꯥꯜꯂꯛꯄꯗꯒꯤ ꯍꯧꯅ ꯅꯤꯡꯇꯝꯕꯁꯦ ꯁꯨꯝ ꯑꯁꯨꯝ ꯑꯁꯨꯝ ꯃꯥꯡꯁꯤꯜꯂꯛꯄ ꯍꯥꯏꯕ ꯇꯥꯔꯦ꯫ ꯃꯥꯅ ꯅꯤꯡꯕ ꯐꯣꯡꯗꯣꯛꯄ ꯍꯥꯏꯇꯥꯔꯦꯕ, freedom of press, freedom of expression ꯑꯃꯗꯤ ꯏꯟꯗꯤꯕꯤꯖꯨꯋꯦꯜꯒꯤ ꯔꯥꯏꯠꯁ ꯑꯦꯟ ꯍꯛ ꯃꯌꯥꯝ ꯑꯁꯤ ꯃꯥꯡꯁꯤꯜꯂꯛꯄ꯫ ꯕ꯭ꯔꯤꯇꯤꯁꯀꯤ ꯃꯈꯥꯗ ꯂꯩꯔꯝꯕ ꯐꯥꯎꯗ ꯑꯁꯤꯒꯤ ꯃꯤꯑꯣꯠ ꯃꯤꯅꯩꯁꯦ ꯌꯧꯈꯤꯗꯦ ꯍꯥꯏꯖꯕ ꯇꯥꯏ꯫ ꯏꯟꯗꯤꯌꯥꯁꯤ ꯕ꯭ꯔꯤꯇꯤꯁ ꯃꯈꯥꯗ ꯂꯩꯔꯤꯉꯩ ꯃꯇꯝꯗ ꯆꯥꯛꯆꯥ ꯐꯤꯖꯦꯠꯇ ꯈꯨꯠ ꯊꯤꯡꯖꯤꯟꯗꯦ, ꯋꯥꯉꯥꯡ ꯁꯉꯥꯡꯗ ꯊꯤꯡꯖꯤꯟꯗꯦ꯫ ꯑꯗꯨꯒ ꯁꯦꯠꯅꯤꯡꯕ ꯁꯦꯠꯂꯤ, ꯆꯥꯅꯤꯡꯕ ꯆꯥꯏ, ꯉꯥꯡꯅꯤꯡꯕꯗ ꯉꯥꯡꯉꯤ꯫ ꯇꯧꯕꯇꯕꯨꯗꯤ ꯑꯩꯈꯣꯏꯗ ꯃꯤꯔꯝꯒꯤ ꯃꯤꯅ ꯂꯥꯛꯑꯒ ꯑꯩꯈꯣꯏꯗ ꯃꯄꯨ ꯁꯥꯕꯗꯨ ꯌꯥꯗꯦ ꯍꯥꯏꯕꯗꯨꯅꯤ꯫ ꯀꯝꯃ꯭ꯌꯨꯅꯤꯇꯤ ꯑꯃ ꯀꯝꯃ꯭ꯌꯨꯅꯤꯇꯤꯒ ꯗꯤꯚꯥꯏꯠ ꯇꯧꯍꯟꯕ, ꯁ꯭ꯇꯦꯠ ꯑꯃꯒ ꯁ꯭ꯇꯦꯠ ꯑꯃꯒ ꯗꯤꯚꯥꯏꯠ ꯇꯧꯍꯟꯕ, ꯈꯥꯒ ꯑꯋꯥꯡꯒ, ꯅꯣꯡꯆꯨꯞꯀ ꯅꯣꯡꯄꯣꯛꯀ ꯍꯦꯛꯇ ꯈꯦꯠꯅꯕꯁꯤ ꯂꯩꯍꯟꯗꯅꯕ, ꯃꯆꯨ ꯃꯈꯜ ꯃꯈꯜ ꯃꯈꯜꯁꯦ ꯁꯪꯖꯜꯂꯀꯥꯟꯗ, ꯌꯥꯝꯅ ꯃꯊꯣꯡ ꯍꯨꯛꯇꯕ ꯑꯗꯨꯒꯨꯝꯕ ꯁꯥꯁꯣꯟ ꯃꯈꯜ ꯑꯃ ꯆꯠꯊꯔꯛꯄ꯫ ꯑꯗꯨꯅ ꯌꯥꯝꯅ ꯀꯤꯅꯤꯡꯉꯥꯏ ꯑꯣꯏꯕ, ꯇꯨꯡꯗ ꯀꯔꯤ ꯊꯣꯛꯀꯗꯒꯦ ꯍꯥꯏꯕꯁꯦ꯫ ꯃꯔꯝꯗꯤ ꯑꯩꯈꯣꯏ ꯄꯨꯝꯅꯃꯛ ꯈꯪꯉꯤ ꯃꯗꯨꯗꯤ, where there is action, there is a reaction. Where there is a reaction, there is a counter reaction. ꯁꯨꯃꯥꯏꯅ ꯇꯧꯗꯅ ꯂꯩꯕꯥꯛ ꯐꯥꯎꯕ ꯀꯥꯏꯕ ꯌꯥꯕꯒꯤ ꯑꯀꯤꯕꯗ ꯂꯩꯔꯛꯄ ꯍꯥꯏꯇꯥꯔꯦ꯫ ꯃꯔꯝ ꯑꯗꯨꯅ ꯏꯟꯗꯤꯌꯥ ꯑꯃꯗꯤ ꯃꯅꯤꯄꯨꯔꯁꯦ ꯀꯟꯒꯗ꯭ꯔꯥ ꯀꯜꯂꯣꯏꯗ꯭ꯔꯥ, ꯀꯟꯁꯤꯔꯥ ꯀꯟꯒꯨꯝꯁꯤꯔꯥ ꯍꯥꯏꯕ ꯑꯗꯨꯒꯨꯝꯕ ꯅꯤꯡꯇꯝ ꯂꯥꯟ ꯑꯃꯅꯤ ꯍꯥꯏꯖꯕꯅꯤꯗ ꯀꯣ꯫ ꯃꯔꯝ ꯑꯗꯨꯅ ꯌꯥꯝꯅ ꯀ꯭ꯔꯨꯁꯤꯌꯦꯜ ꯑꯣꯏꯕ ꯑꯗꯨꯒꯨꯝꯕ ꯏꯂꯦꯛꯁꯟꯅꯤ ꯍꯥꯏꯕꯅꯤ꯫ ꯑꯗꯨꯒꯤ ꯐꯦꯃꯤꯂꯤ ꯑꯃꯗ ꯑꯅꯤ ꯆꯥꯛ ꯏꯟꯁꯥꯡ ꯐꯥꯎꯕ, ꯀꯔꯤ ꯏꯟꯁꯥꯡ ꯊꯣꯡꯕ ꯌꯥꯏ ꯌꯥꯗꯦ ꯍꯥꯏꯕ ꯐꯥꯎ ꯄꯥꯔꯃꯤꯁꯟ ꯂꯧꯕꯒꯤ ꯇꯥꯏꯞꯇ ꯆꯪꯂꯛꯄ ꯍꯥꯏꯖꯕ ꯇꯥꯔꯦꯀꯣ꯫ ꯀꯣꯟꯁꯇꯤꯇ꯭ꯌꯨꯁꯟꯁꯤꯕꯨ ꯃꯈꯣꯏ ꯊꯨꯒꯥꯏꯔꯛꯄ ꯄꯨꯝꯅꯃꯛꯁꯦ, it is signs of dangerꯅꯤ ꯍꯥꯏꯖꯕꯅꯤ꯫ ꯃꯔꯝ ꯑꯗꯨꯅ this election will be a fight between the BJP and the people. ꯄ꯭ꯔꯖꯥꯒ ꯊꯦꯡꯅꯕꯗꯨꯕꯨ ꯄ꯭ꯔꯖꯥꯅ ꯉꯝꯗꯅ ꯀꯅꯥꯅ ꯉꯝꯒꯅꯤ ꯁꯤꯅꯤꯗ ꯀꯣ꯫ ꯑꯍꯣꯡꯕ ꯄꯨꯔꯛꯀꯅꯤ, ꯀꯣꯡꯒ꯭ꯔꯦꯁꯅ ꯂꯨꯆꯤꯡꯕ ꯁꯔꯀꯥꯔ ꯂꯥꯛꯀꯅꯤ ꯍꯥꯏꯖꯔꯤꯕꯁꯦ, ꯀꯣꯡꯒ꯭ꯔꯦꯁ ꯄꯥꯔꯇꯤꯁꯦ ꯄ꯭ꯔꯖꯥꯒꯤ ꯁꯥꯏꯠꯇ ꯂꯩꯌꯦꯕꯀꯣ꯫ ꯑꯗꯨꯅ ꯄ꯭ꯔꯖꯥꯅ ꯉꯝꯕ ꯍꯥꯏꯕꯁꯦ ꯑꯩꯈꯣꯏ ꯄꯨꯝꯅꯃꯛꯀꯤ ꯖꯣꯏ ꯑꯣꯏꯕꯅꯤ꯫ ꯃꯔꯝ ꯑꯗꯨꯅ ꯍꯟꯗꯛꯀꯤ ꯁꯔꯀꯥꯔꯁꯦ, ꯀꯩꯅꯣꯁꯤꯗꯤ ꯆꯠꯈ꯭ꯔꯅꯤ ꯍꯥꯏꯖꯕꯅꯤꯗ꯫ ꯑꯗꯣ ꯃꯈꯥ ꯇꯥꯅ ꯂꯥꯛꯆꯅꯤꯡꯉꯤꯁꯦ, ꯑꯩꯈꯣꯏꯒꯤ ꯁꯦꯟꯇꯔꯗꯁꯨ ꯑꯗꯨꯒ ꯇꯣꯉꯥꯟ ꯇꯣꯉꯥꯟꯕ ꯁ꯭ꯇꯦꯠꯁꯤꯡꯗꯁꯨ ꯇꯣꯏꯅ ꯂꯥꯎꯕ ꯋꯥꯐꯝ ꯉꯥꯛꯇꯅꯦ ꯑꯪꯀꯜꯅ ꯊꯝꯕꯤꯔꯤꯁꯦ, BJPꯒꯤ ꯑꯣꯏꯕ ꯑꯁꯣꯏꯕꯁꯤꯡ ꯍꯥꯏꯇꯥꯔꯦ꯫ ꯑꯗꯨꯕꯨ BJPꯒꯤ ꯑꯣꯏꯕ ꯑꯁꯣꯏꯕꯁꯤꯡ ꯅꯠꯇꯕ, ꯑꯩꯈꯣꯏꯒꯤ ꯀꯣꯡꯒ꯭ꯔꯦꯁꯀꯤ ꯑꯣꯏꯕ ꯑꯐꯕꯁꯤꯡ ꯁꯤꯗ ꯌꯨꯝꯐꯝ ꯑꯣꯏꯔꯒ ꯁꯤꯃ ꯂꯩꯕꯅ ꯅꯠꯇ꯭ꯔꯒ ꯁꯤꯃ ꯇꯧꯕꯅ ꯑꯩꯈꯣꯏ ꯚꯣꯠ ꯀꯥꯒꯅꯤ ꯍꯥꯏꯕꯒꯤ ꯆꯥꯎꯅ ꯑꯁꯥ ꯂꯩ ꯍꯥꯏꯕꯁꯦ, ꯁꯤ ꯀꯔꯤ ꯀꯔꯤ ꯊꯕꯛꯁꯤꯡꯅꯣ, ꯇꯧꯈꯤꯕꯁꯤꯡ ꯑꯗꯨꯒ ꯇꯧꯔꯛꯀꯗꯕꯁꯤꯡ ꯃꯇꯦꯛ ꯑꯃꯇ ꯄꯟꯕꯤꯕ ꯌꯥꯒꯗ꯭ꯔꯥ? Both at the center and stateꯇ ꯂꯩꯔꯤꯕ ꯑꯦꯆꯤꯞꯃꯦꯟ ꯃꯌꯥꯝꯁꯦ ꯑꯩꯈꯣꯏ ꯄꯨꯝꯅꯃꯛꯅ ꯈꯪꯉꯤ꯫ It's a very glaring example. ꯁꯦꯟꯇꯔꯗ ꯍꯧꯖꯤꯛ ꯂꯩꯔꯤꯕ ꯑꯩꯈꯣꯏꯒꯤ ꯏꯟꯗꯤꯌꯥꯁꯤ ꯄ꯭ꯔꯤꯊꯤꯕꯤꯒꯤ ꯀꯩꯅꯣꯒꯤ ꯁꯨꯄꯔ ꯄꯥꯋꯔꯁꯤꯡꯒꯤ ꯃꯔꯛꯇ ꯑꯃ ꯑꯣꯏꯔꯦ ꯍꯥꯏꯗꯅ ꯁꯛꯈꯪꯅꯔꯛꯄ ꯁ꯭ꯇꯦꯖ ꯌꯧꯔꯛꯄ ꯍꯥꯏꯕꯁꯦ ꯀꯣꯡꯒ꯭ꯔꯦꯁ ꯒꯚꯔꯟꯃꯦꯟꯠꯅ ꯁꯦꯝꯒꯠꯂꯛꯄꯅꯦ꯫ ꯅꯤꯡꯇꯝꯕ ꯀꯅꯥꯅ ꯄꯨꯔꯛꯏ? ꯄ꯭ꯔꯖꯥꯅ ꯄꯨꯔꯛꯏ꯫ ꯑꯗꯨꯕꯨ ꯄ꯭ꯔꯖꯥꯒꯤ ꯏꯔꯣꯏꯅ ꯂꯤꯗ ꯇꯧꯔꯤꯕ ꯀꯩꯅꯣꯁꯦ ꯄꯥꯔꯇꯤꯗꯤ ꯀꯣꯡꯒ꯭ꯔꯦꯁ ꯄꯥꯔꯇꯤ ꯍꯥꯏꯕ꯫ ꯏꯟꯗꯤꯌꯟ ꯅꯦꯁꯅꯦꯜ ꯀꯣꯡꯒ꯭ꯔꯦꯁꯅ ꯄ꯭ꯔꯖꯥꯒꯤ ꯏꯍꯨꯜ ꯈꯪꯅ ꯃꯥꯅ ꯂꯤꯗ ꯇꯧꯔꯀꯥꯟꯗ ꯏꯟꯗꯤꯌꯥꯁꯦ ꯅꯤꯡꯇꯝꯕ ꯄꯨꯔꯛꯈꯤ꯫ ꯅꯤꯡꯇꯝꯃꯕ ꯏꯟꯗꯤꯌꯥꯁꯤ ꯃꯣꯗꯔꯟ ꯏꯟꯗꯤꯌꯥ ꯑꯣꯟꯅ ꯍꯣꯠꯅꯔꯛꯄꯗ ꯄꯟꯗꯤꯠ ꯅꯦꯍꯔꯨꯅ ꯄ꯭ꯔꯥꯏꯝ ꯃꯤꯅꯤꯁꯇꯔ ꯑꯣꯏꯔꯤꯉꯩ ꯃꯇꯝꯗꯒꯤ ꯍꯧꯅ ꯑꯉꯛꯄ ꯐꯪꯅ ꯄ꯭ꯔꯣꯒ꯭ꯔꯦꯁ ꯂꯩꯍꯟꯈ꯭ꯔꯦꯕ꯫ ꯄ꯭ꯔꯣꯖꯦꯛ ꯀꯌꯥ, ꯐ꯭ꯂꯦꯒꯁꯤꯞ ꯄ꯭ꯔꯣꯒ꯭ꯔꯥꯝ ꯃꯌꯥꯝ ꯈꯣꯝꯒꯠꯇꯅ ꯃꯁꯤ ꯑꯩꯈꯣꯏꯒꯤ ꯂꯝ ꯈꯨꯗꯤꯡꯃꯛꯇ ꯃꯊꯪ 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 ꯀꯩꯅꯣ ꯇꯧꯈꯠꯂꯛꯇꯨꯅ ꯑꯩꯈꯣꯏ ꯅ꯭ꯌꯨꯀ꯭ꯂꯤꯌꯔ ꯄꯥꯋꯔꯒꯤ, ꯅ꯭ꯌꯨꯀ꯭ꯂꯤꯌꯔꯒꯤ ꯀ꯭ꯂꯕꯇ ꯐꯥꯎꯕ ꯌꯥꯎꯍꯜꯂꯨꯔꯕꯅꯦꯕ꯫ ꯑꯍꯥꯟꯕ ꯅ꯭ꯌꯨꯀ꯭ꯂꯤꯌꯔꯒꯤ ꯆꯥꯡꯌꯦꯡ ꯑꯁꯦ ꯏꯟꯗꯤꯔꯥ ꯃꯇꯝꯗ ꯄꯥꯡꯊꯣꯛꯈꯤꯕꯅꯤ, ꯏꯟꯗꯤꯔꯥ ꯒꯥꯟꯙꯤ ꯄ꯭ꯔꯥꯏꯝ ꯃꯤꯅꯤꯁꯇꯔ ꯑꯣꯏꯕ ꯃꯇꯝꯗꯀꯣ꯫ ꯑꯗ ꯃꯈꯣꯏꯅꯗꯤ ꯑꯩꯈꯣꯏꯅ ꯍꯥꯜꯂꯤ ꯀꯥꯏꯅ ꯀ꯭ꯂꯦꯝ ꯇꯧꯔꯤ꯫ ꯔꯦꯀꯣꯔꯠꯅ ꯁꯥꯈꯤꯅꯤ꯫ ꯁꯤ ꯃꯊꯪ ꯃꯊꯪ ꯂꯥꯛꯇꯅ ꯍꯧꯖꯤꯛꯁꯤ ꯏꯟꯗꯤꯌꯥꯁꯤ ꯌꯥꯝꯅ ꯄ꯭ꯔꯣꯒ꯭ꯔꯦꯁꯤꯞ ꯑꯣꯏꯕ ꯏꯟꯗꯤꯌꯥꯗ ꯑꯣꯏꯔꯦ ꯍꯥꯏꯔꯤꯕ꯫ ꯃꯗꯨꯒꯤ ꯗꯤꯇꯦꯜ ꯃꯌꯥꯝꯗꯣ ꯍꯥꯏꯔꯨꯕꯗ ꯃꯇꯝꯗꯤ ꯂꯩꯔꯣꯏꯀꯣ꯫ ꯑꯁꯤꯗ ꯄꯨꯡ ꯃꯤꯅꯤꯠ 5-10 ꯃꯅꯨꯡꯗ ꯀꯔꯝꯍꯥꯏꯅ ꯑꯩꯈꯣꯏꯅ ꯀꯩꯅꯣ ꯇꯧꯒꯅꯤ? ꯁ꯭ꯇꯦꯠꯇ ꯍꯥꯏꯔꯕꯁꯨꯀꯣ, ꯂꯩꯔꯤꯕ ꯇꯥꯔꯤꯕ ꯃꯃꯤ ꯇꯥꯔꯤꯕ ꯆꯥꯎꯈꯠꯄꯒꯤ ꯃꯃꯤ ꯇꯥꯔꯤꯕ ꯀꯅꯥ ꯃꯇꯝꯗ ꯇꯧꯔꯤꯒꯦ? ꯁꯤꯟꯁ 1947-48ꯀꯤ ꯋꯥꯗꯨ ꯑꯩꯈꯣꯏ ꯇꯣꯛꯈꯤꯁꯦꯕ, ꯏꯟꯗꯤꯌꯥꯒꯤ ꯐꯅ꯫ ꯑꯗꯨꯒ ꯑꯩꯈꯣꯏ ꯁ꯭ꯇꯦꯠꯍꯨꯗ ꯍꯦꯛ ꯐꯪꯕ 1972ꯗꯣ, ꯑꯗꯨꯗꯣ ꯇꯣꯛꯈꯤꯁꯦꯕ꯫ ꯉꯔꯥꯡ ꯅꯍꯥꯟ ꯊꯣꯛꯈꯤꯕ ꯊꯧꯗꯣꯛ ꯀꯌꯥꯗꯣ ꯑꯩꯈꯣꯏ ꯑꯃꯨꯛꯇꯪ ꯈꯤꯇꯪ ꯑꯦꯛꯖꯥꯝꯄꯜ ꯃꯆꯥ ꯑꯃꯇ ꯄꯤꯁꯦꯕ꯫ ꯑꯩꯈꯣꯏ ꯀꯣꯡꯒ꯭ꯔꯦꯁꯅ, ꯀꯣꯡꯒ꯭ꯔꯦꯁꯀꯤ ꯁꯔꯀꯥꯔ ꯍꯥꯏꯖꯕ ꯇꯥꯔꯦ, ꯑꯩꯈꯣꯏꯒꯤ ꯐꯣꯔꯃꯔ ꯆꯤꯐ ꯃꯤꯅꯤꯁꯇꯔ ꯁ꯭ꯔꯤ ꯏꯕꯣꯕꯤꯅ ꯂꯨꯆꯤꯡꯕ ꯁꯔꯀꯥꯔ, ꯀꯣꯡꯒ꯭ꯔꯦꯁ ꯁꯔꯀꯥꯔꯗꯨꯅ ꯆꯍꯤ 15ꯒꯤ ꯃꯅꯨꯡꯗ ꯄꯥꯡꯊꯣꯛꯈꯤꯕ ꯗꯤꯕꯂꯞꯃꯦꯟ ꯑꯁꯦ ꯑꯩꯈꯣꯏ ꯆꯨꯝꯅ ꯍꯥꯏꯖꯤꯟꯕ ꯅꯠꯇꯦꯕꯀꯣ꯫ ꯇꯧꯔꯤꯕ ꯊꯕꯛꯇꯒꯤ ꯑꯩꯈꯣꯏꯅ ꯉꯥꯡꯕꯅ ꯋꯥꯠꯂꯤꯕꯅꯦꯕ꯫ ꯈꯔ ꯃꯈꯩꯗꯤ ꯃꯅꯤꯄꯨꯔꯁꯤꯁꯨ ꯑꯍꯣꯡꯕ ꯄꯨꯔꯛꯈ꯭ꯔꯦ ꯍꯥꯏꯖꯔꯦꯕꯀꯣ꯫ ꯃꯁꯤ ꯑꯩꯈꯣꯏꯅ ꯄꯪꯍꯥꯏ ꯍꯥꯏꯖꯤꯟꯕ ꯅꯠꯇꯦꯕ꯫ ꯆꯤꯡꯗ ꯇꯝꯗ ꯍꯥꯟꯅꯗꯤ ꯆꯤꯡꯗꯒꯁꯤ ꯕꯤꯖꯤꯂꯤꯒꯁꯤ ꯑꯌꯥꯝꯕ ꯃꯩꯒꯁꯦ ꯊꯥꯜꯂꯝꯗꯦꯕ꯫ ꯑꯗꯨꯒꯤ ꯇꯣꯇꯤꯒꯤ ꯏꯁꯤꯡꯁꯦ ꯊꯛꯅꯔꯝꯗꯦꯕꯀꯣ꯫ ꯂꯣꯛꯇ ꯆꯠꯂꯒ ꯍꯦꯛꯇ ꯀꯩꯅꯣꯒ ꯏꯁꯤꯡꯁꯦ ꯀꯩꯅꯣ ꯇꯧꯔꯒ ꯀꯩꯅꯣ ꯇꯧꯅꯔꯝꯃꯦꯕ꯫ ꯑꯗꯣ ꯍꯧꯖꯤꯛꯇꯤ ꯃꯌꯥꯝꯁꯦ ꯃꯣꯗꯔꯟ ꯑꯦꯃꯤꯅꯤꯇꯤꯁꯦ ꯆꯤꯡꯗ ꯐꯥꯎꯕ ꯌꯧꯔꯕꯅꯦꯕ꯫ ꯐꯅꯌꯥꯝꯅ ꯆꯤꯡ ꯇꯝ ꯑꯁꯤꯗ ꯄꯤꯔꯤꯕ ꯗꯤꯕꯂꯞꯃꯦꯟꯁꯦ ꯑꯩꯈꯣꯏ ꯃꯤꯠꯅ ꯎꯔꯦꯕꯀꯣ꯫ ꯏꯝꯐꯥꯜ ꯑꯁꯤꯒꯤ ꯀꯦꯄꯤꯇꯦꯜ ꯑꯁꯤ ꯀꯦꯄꯤꯇꯦꯜ ꯄ꯭ꯔꯣꯖꯦꯛ, ꯁꯤꯒꯤ ꯀꯩꯅꯣꯒꯤ ꯑꯦꯁꯦꯝꯕ꯭ꯂꯤ ꯀꯝꯄ꯭ꯂꯦꯛꯁ ꯁꯥꯒꯠꯂꯛꯄ, ꯍꯥꯏ ꯀꯣꯔꯠꯀꯤ ꯅ꯭ꯌꯨ ꯁꯦꯀ꯭ꯔꯦꯇꯔꯤꯌꯦꯠ, ꯑꯇꯩ ꯑꯇꯩ ꯃꯌꯥꯝ ꯑꯃ ꯀꯩꯅꯣ ꯇꯧꯈꯠꯂꯛꯏꯕ ꯑꯁꯦ ꯑꯩꯈꯣꯏꯒꯤ ꯁꯤꯇꯤ ꯀꯟꯚꯦꯟꯁꯟ ꯑꯗꯨ ꯌꯥꯝ ꯂꯩꯈ꯭ꯔꯦꯅꯀꯣ꯫ ꯑꯗꯨꯒꯤ ꯍꯧꯖꯤꯛ ꯏꯃꯥ ꯃꯥꯔꯀꯦꯠ, ꯑꯗꯨꯒꯤ ꯐ꯭ꯂꯥꯏꯑꯣꯚꯔ ꯃꯌꯥꯝꯁꯦ ꯑꯩꯈꯣꯏ ꯎꯏꯗꯅꯀꯣ꯫ ꯊꯕꯛ ꯃꯈꯩꯗꯤ ꯈꯔ ꯃꯈꯩꯗꯤ ꯄꯥꯡꯊꯣꯛꯑꯦꯕ꯫ ꯍꯥꯏꯔꯤꯕ ꯃꯈꯩꯁꯦ ꯂꯣꯏꯅꯃꯛ ꯌꯥꯔꯦ, ꯃꯄꯨꯡ ꯐꯥꯔꯦ, ꯄꯦꯜꯂꯁꯦ ꯍꯥꯏꯕꯗꯤ ꯅꯠꯇꯦ꯫ ꯑꯗꯨꯕꯨ ꯄ꯭ꯔꯣꯒ꯭ꯔꯦꯁꯇꯤ ꯐꯅꯌꯥꯝꯅ ꯂꯩꯔꯦ꯫ ꯃꯗꯨꯒꯤ ꯀꯟꯇꯤꯅ꯭ꯌꯨꯇꯤꯁꯨ ꯃꯥꯡꯈ꯭ꯔꯦꯕ꯫ ꯍꯧꯖꯤꯛꯁꯦ BJPꯅ ꯂꯨꯆꯤꯡꯕ ꯁꯔꯀꯥꯔ ꯑꯁꯤꯅ ꯃꯁꯤꯒꯤ ꯗꯤꯕꯂꯞꯃꯦꯟꯒꯤ ꯄ꯭ꯔꯣꯒ꯭ꯔꯦꯁ, ꯃꯗꯨꯒꯤ ꯀꯟꯇꯤꯅ꯭ꯌꯨꯇꯤꯁꯦ ꯍꯧꯖꯤꯛ ꯃꯥꯅ ꯁ꯭ꯇꯦꯟ ꯁ꯭ꯇꯤꯜ ꯇꯧꯔꯦꯕ, ꯃꯥꯡꯈ꯭ꯔꯦ ꯍꯥꯏꯖꯔꯤꯕ꯫ ꯃꯔꯝꯗꯤ ꯆꯤꯟꯗ ꯄꯉꯥꯡ ꯉꯥꯡꯕ, ꯈꯨꯠꯇ ꯌꯥꯎꯗꯕ, ꯑꯗꯩ ꯁ꯭ꯂꯣꯒꯥꯟ ꯖꯥꯠ ꯖꯥꯠꯁꯦ ꯀꯣꯏꯟ ꯇꯧꯔꯒ ꯑꯗ ꯉꯥꯡꯕ, ꯑꯗ ꯑꯦꯛꯁꯟ ꯄ꯭ꯂꯥꯟ ꯌꯥꯎꯗꯕ ꯃꯌꯥꯝ ꯑꯁꯤꯅ ꯄ꯭ꯔꯖꯥꯅ ꯆꯦꯛ ꯆꯦꯛꯁꯤꯜꯂꯀꯥꯟꯗ ꯍꯥꯏꯕ ꯁꯥꯕꯅꯤ, ꯀꯗꯥꯏꯗ ꯇꯥꯏ, ꯀꯅꯥꯗ ꯇꯥꯏ, ꯏꯁꯩꯁꯦ ꯅꯠꯇ꯭ꯔꯥ? ꯀꯣꯡꯒ꯭ꯔꯦꯁ ꯅꯠꯇꯅ ꯑꯣꯜꯇꯔꯅꯦꯇꯤꯞ ꯂꯩꯇꯦ ꯍꯥꯏꯕꯁꯦ ꯄ꯭ꯔꯖꯥꯅ ꯈꯪꯕꯤꯔꯛꯄ, ꯄ꯭ꯔꯖꯥꯅ ꯀꯣꯡꯒ꯭ꯔꯦꯁꯄꯨ ꯅꯨꯡꯁꯤꯕꯤꯕ, ꯑꯗꯨꯒ ꯊꯥꯖꯕꯗꯨ ꯊꯝꯕꯤꯕꯗ, ꯃꯗꯨ ꯃꯔꯝ ꯑꯣꯏꯗꯅ ꯑꯩꯈꯣꯏ ꯁꯨꯡꯁꯣꯏ ꯁꯣꯏꯗꯅ ꯂꯥꯛꯀꯗꯧꯔꯤꯕ ꯏꯂꯦꯛꯁꯟꯁꯦ ꯑꯩꯈꯣꯏ ꯄ꯭ꯔꯖꯥꯅ ꯅꯨꯡꯁꯤꯕꯤꯒꯅꯤ ꯑꯃꯨꯛꯀꯁꯨ, ꯑꯗꯨ ꯃꯥꯏ ꯄꯥꯛꯍꯟꯕꯤꯒꯅꯤ ꯍꯥꯏꯕꯗꯅꯦꯕꯀꯣ꯫ ꯑꯗꯣ ꯑꯪꯀꯜ, ꯃꯈꯥ ꯇꯥꯅ ꯑꯩꯈꯣꯏꯒꯤ ꯄꯥꯔꯇꯤ ꯁꯦꯟꯇ꯭ꯔꯦꯜ ꯄ꯭ꯔꯁꯤꯗꯦꯟ ꯑꯣꯏꯔꯤꯕ ꯔꯥꯍꯨꯜ ꯒꯥꯟꯙꯤꯅꯁꯨ ꯐꯣꯡꯗꯣꯛꯄꯤꯔꯝꯃꯦ, ꯀꯦꯕꯀꯤ ꯃꯇꯥꯡꯗ, ꯑꯗꯨꯒ ꯑꯇꯣꯞꯄ ꯑꯅꯧꯕ ꯁ꯭ꯀꯤꯝꯁꯤꯡ ꯍꯥꯏꯇꯥꯔꯦ, ꯑꯩꯈꯣꯏꯒꯤ 12,000 ꯌꯧꯅ ꯊꯥ ꯑꯃꯗ ꯐꯪꯗꯕ ꯏꯃꯨꯡꯁꯤꯡꯗ 12,000 ꯌꯧꯍꯟꯕ ꯀꯥꯏꯅ ꯍꯥꯏꯕꯁꯤꯡꯁꯦ, ꯁꯤꯒꯤ ꯃꯇꯥꯡꯗ ꯍꯥꯏꯇꯥꯔꯦ꯫ ꯑꯗꯨꯒ ꯃꯔꯨꯑꯣꯏꯅ ꯃꯅꯤꯄꯨꯔꯤ ꯃꯤꯌꯥꯝꯅ ꯈ꯭ꯋꯥꯏꯗꯒꯤ ꯄꯥꯝꯂꯤꯕꯁꯦ, ꯑꯩꯈꯣꯏꯅꯁꯨ ꯀꯣꯏꯅ ꯆꯠꯂꯒ ꯍꯪꯖꯕ ꯃꯇꯝꯗ, CAB ꯁꯤꯒꯤ ꯕꯤꯜꯁꯤꯃꯗꯤ ꯁꯨꯡꯌꯥ ꯌꯥꯗ꯭ꯔꯦ꯫ ꯑꯗꯨ ꯀꯣꯡꯒ꯭ꯔꯦꯁꯅꯁꯨ ꯍꯥꯟꯅꯗꯒꯤ ꯍꯧꯅ ꯃꯁꯤꯒꯤ ꯃꯥꯌꯣꯛꯇ ꯂꯦꯞꯄꯒ ꯂꯩ꯫ ꯑꯗꯨ ꯃꯈꯥ ꯇꯥꯅ ꯏꯂꯦꯛꯁꯟ ꯑꯁꯤ ꯃꯥꯏ ꯄꯥꯛꯑꯒꯗꯤ ꯀꯔꯤ ꯀꯔꯝꯕ ꯑꯗꯨꯒꯤ ꯃꯇꯥꯡꯗ ꯃꯇꯦꯛ ꯑꯃꯇ ꯄꯟꯕꯤꯌꯨ꯫ ꯃꯔꯨꯑꯣꯏꯅ ꯑꯩꯈꯣꯏꯒꯤ ꯉꯁꯥꯏꯒꯤ ꯃꯤꯅꯤꯃꯝ ꯏꯟꯀꯝ ꯑꯩꯈꯣꯏꯒꯤ ꯁ꯭ꯀꯤꯝ ꯑꯃ ꯅ꯭ꯌꯥꯌ ꯍꯥꯏꯅ ꯁꯤꯒꯤ ꯃꯇꯥꯡꯒ CABꯁꯤꯒꯤ ꯃꯇꯥꯡꯁꯤꯒ ꯑꯗꯨꯒ ꯅꯣꯔꯠ ꯏꯁꯇꯔꯟ ꯁ꯭ꯇꯦꯠꯁꯇ ꯂꯩꯔꯤꯕ ꯄ꯭ꯔꯖꯥꯁꯤꯡꯕꯨ, ꯏꯟꯀ꯭ꯂꯨꯗꯤꯡ ꯃꯅꯤꯄꯨꯔ ꯑꯃꯗꯤ ꯃꯅꯤꯄꯨꯔꯤꯁꯤꯡꯕꯨ ꯌꯥꯝꯅ ꯀꯟꯁꯔꯟ ꯂꯩꯕꯤ ꯍꯥꯏꯕꯁꯦ ꯑꯩꯈꯣꯏꯒꯤ ꯏꯀꯥꯏ ꯈꯨꯝꯅꯖꯔꯕ ꯀꯣꯡꯒ꯭ꯔꯦꯁꯀꯤ ꯄ꯭ꯔꯁꯤꯗꯦꯟ ꯔꯥꯍꯨꯜ ꯒꯥꯟꯙꯤꯒꯤ ꯃꯥꯒꯤ ꯁ꯭ꯄꯤꯆ ꯑꯗꯨꯗ, ꯃꯥꯒꯤ ꯁ꯭ꯇꯦꯠꯃꯦꯟꯗ ꯌꯥꯎꯖꯔꯦ꯫ ꯑꯗꯨꯒ ꯃꯥꯅ ꯉꯥꯡꯈꯤꯕ ꯃꯌꯥꯝ ꯑꯗꯨꯅꯁꯨ ꯃꯥꯒꯤ ꯀꯃꯤꯠꯃꯦꯟꯗ ꯑꯩꯈꯣꯏ ꯇꯥꯕꯤꯔꯦ꯫ ꯑꯗꯨ ꯃꯊꯛꯇ ꯍꯧꯖꯤꯛ ꯃꯦꯅꯤꯐꯦꯁꯇꯣ ꯑꯣꯏꯅꯁꯨ ꯑꯃꯨꯛ ꯐꯣꯡꯉꯦ꯫ ꯃꯦꯅꯤꯐꯦꯁꯇꯣꯗꯁꯨ ꯏꯉꯥꯟ ꯉꯥꯟꯅ ꯇꯣꯉꯥꯟꯅ ꯅꯣꯔꯠ ꯏꯁꯇꯔꯟ ꯁ꯭ꯇꯦꯠꯁꯤꯡꯒꯤꯗꯃꯛꯇ ꯍꯥꯏꯅ ꯀꯂꯝ ꯇꯣꯉꯥꯟꯅ ꯊꯝꯃꯦ꯫ Then ꯑꯗꯨꯒꯤ ꯃꯅꯨꯡꯗ ꯍꯧꯖꯤꯛꯀꯤ ꯀꯦꯕꯇꯨ ꯌꯥꯎꯋꯦ꯫ ꯀꯦꯕꯁꯦ BJPꯅ ꯄꯨꯊꯣꯛꯑꯝꯕ ꯃꯗꯨꯒꯤ CABꯁꯦ ꯃꯁꯤ ꯃꯔꯨ ꯐꯨꯛꯇꯅ ꯍꯨꯟꯗꯣꯛꯀꯅꯤ, ꯍꯥꯏꯕꯗꯤ ꯂꯧꯊꯣꯛꯀꯅꯤ꯫ ꯑꯗꯒꯤ ꯅꯣꯔꯠ ꯏꯁꯇꯔꯟ ꯁ꯭ꯇꯦꯠꯁꯇ ꯁ꯭ꯄꯦꯁꯦꯜ ꯁ꯭ꯇꯦꯇꯁ ꯂꯩꯔꯝꯕ, ꯂꯨꯛ ꯏꯁ ꯄꯣꯂꯤꯁꯤꯒꯤ ꯃꯈꯥꯗ ꯁ꯭ꯇꯦꯠ ꯁ꯭ꯄꯦꯁꯦꯜ ꯁ꯭ꯇꯦꯇꯁ ꯂꯩꯔꯝꯕ BJPꯒꯤ ꯁꯔꯀꯥꯔꯁꯤꯅ ꯃꯨꯊꯠꯈ꯭ꯔꯦꯗꯅ, ꯃꯨꯊꯠꯈꯤꯕꯗꯣ ꯑꯩꯈꯣꯏ ꯔꯦꯁꯇꯣꯔ ꯇꯧꯒꯅꯤ꯫ ꯁꯤꯅꯤ ꯃꯔꯨ ꯑꯣꯏꯅ ꯀꯣ꯫ ꯁꯤꯒꯨꯝꯕ, ꯑꯗꯨꯒ ꯁ꯭ꯇꯦꯠ ꯑꯩꯈꯣꯏꯒꯤ ꯄ꯭ꯔꯖꯥꯁꯤꯡꯒꯤ ꯁꯦꯟꯇꯤꯃꯦꯟ ꯈꯪꯅ, ꯑꯗꯨꯒ ꯇꯧꯕꯤꯔꯛꯄ꯫ ꯆꯨꯝꯅꯒꯤ ꯃꯥꯅ ꯚꯥꯁꯣꯟꯗ ꯅꯠꯇꯅ ꯃꯥꯒꯤ, ꯑꯩꯈꯣꯏꯒꯤ ꯀꯩꯅꯣꯒꯤ ꯃꯦꯅꯤꯐꯦꯁꯇꯣ ꯍꯥꯏꯕꯁꯤ it will be commitment of the party꯫ ꯁꯔꯀꯥꯔ ꯄꯥꯏꯔꯛꯄ ꯀꯥꯟꯗ ꯑꯩꯈꯣꯏ ꯇꯧꯒꯅꯤ ꯍꯥꯏꯅ ꯄ꯭ꯔꯖꯥꯗ ꯋꯥꯁꯛꯄꯅꯦ ꯍꯥꯏꯕ꯫ ꯑꯗꯨ ꯋꯥꯁꯛꯈꯤꯕꯗꯣ ꯃꯗꯨ ꯍꯧꯈꯤꯕ ꯃꯇꯝꯗ ꯋꯥꯁꯛꯄꯁꯤꯡ ꯑꯗꯨꯁꯨ ꯉꯥꯛꯅ ꯆꯠꯂꯤ꯫ ꯍꯧꯖꯤꯛꯁꯨ ꯃꯥꯒꯤ ꯀꯃꯤꯠꯃꯦꯟꯁꯤ ꯌꯥꯝꯅ ꯂꯨꯅ ꯂꯨꯝꯅ ꯈꯜꯂꯀꯥꯟꯗ ꯑꯩꯈꯣꯏ ꯋꯥꯁꯛꯈꯤꯕꯅꯦꯕꯀꯣ꯫ ꯃꯗꯨ ꯇꯧꯒꯅꯤ ꯍꯥꯏꯗꯅ ꯇꯧꯕꯗ ꯑꯩꯈꯣꯏ ꯅꯣꯔꯠ ꯏꯁꯇꯔꯟ ꯁ꯭ꯇꯦꯠ ꯑꯃꯗꯤ ꯃꯅꯤꯄꯨꯔꯒꯤ ꯏꯁꯨꯁꯤꯗ ꯑꯃ ꯑꯦꯗ꯭ꯔꯦꯁ ꯇꯧꯔꯤ ꯍꯥꯏꯖꯔꯤꯕꯀꯣ꯫ ꯑꯗꯨꯒ ꯏꯚꯟ ꯑꯐꯁꯄꯥ ꯐꯥꯎꯕ ꯃꯈꯣꯏ ꯃꯗꯨ ꯁꯦꯝꯗꯣꯛꯀꯅꯤ, ꯑꯐꯁꯄꯥꯁꯤꯀꯣ, ꯑꯅ ꯍꯥꯏꯔꯤꯕ꯫ ꯑꯗꯣ ꯄꯨꯝꯅꯃꯛꯁꯦ ꯑꯩꯈꯣꯏ ꯄꯨꯝꯅꯃꯛꯀꯤ ꯏꯟꯇꯔꯦꯁꯅꯤ ꯍꯥꯏꯖꯔꯤꯕ꯫ ꯃꯤꯅꯤꯃꯝ ꯏꯟꯀꯝ ꯒꯦꯔꯦꯟꯇꯤ ꯁ꯭ꯀꯤꯝ ꯑꯁꯤꯒꯤ ꯃꯈꯥꯗ ꯍꯥꯏꯇꯥꯔꯦ, ꯑꯗꯨꯒꯤ ꯃꯗꯨꯒꯤ ꯃꯅꯨꯡꯗ ꯌꯥꯎꯔꯤꯕ ꯐꯦꯃꯤꯂꯤꯁꯦ 20% ꯃꯗꯨ ꯑꯦꯆꯤꯞ ꯇꯧꯕ ꯉꯝꯍꯟꯒꯅꯤ꯫ ꯅꯝꯕꯔꯗ ꯍꯥꯏꯔꯒꯅ ꯑꯩꯈꯣꯏꯒꯤ ꯍꯥꯎꯁꯍꯣꯜꯗ ꯍꯥꯏꯔꯒ 5 ꯀ꯭ꯔꯣꯔ, ꯑꯗꯨꯒ ꯃꯤꯁꯤꯡꯗ ꯍꯥꯏꯔꯒ 25 ꯀ꯭ꯔꯣꯔꯁꯦ ꯇꯥꯔꯒꯦꯠ ꯇꯧꯗꯨꯅ ꯃꯗꯨ ꯀꯩꯅꯣ ꯇꯧꯅꯕ ꯇꯧꯒꯅꯤ ꯍꯥꯏꯗꯅ ꯃꯈꯣꯏ ꯂꯥꯎꯊꯣꯛꯈ꯭ꯔꯦ ꯍꯥꯏꯖꯔꯤꯕꯀꯣ꯫ ꯃꯁꯤ ꯊꯥꯗ ꯂꯨꯄꯥ 6,000 6,000 ꯄꯤꯔꯒ ꯆꯍꯤ ꯑꯃꯗ 72,000 ꯆꯍꯤꯗ ꯄꯤꯒꯅꯤ ꯍꯥꯏꯗꯅ ꯂꯥꯎꯊꯣꯛꯈꯤꯕ꯫ ꯃꯁꯤ ꯑꯩꯈꯣꯏꯒꯤ ꯂꯩꯇ ꯂꯥꯏꯔ ꯃꯨꯊꯠꯅꯅꯕ ꯍꯥꯏꯇꯥꯔꯦ, ꯃꯨꯊꯠꯅꯅꯕꯒꯤꯗꯃꯛꯇ ꯄꯨꯊꯣꯔꯛꯄ ꯁ꯭ꯀꯤꯝ ꯃꯦꯖꯔ ꯃꯌꯥꯝꯁꯤꯗ ꯈ꯭ꯋꯥꯏꯗꯒꯤ ꯆꯥꯎꯕ, ꯄ꯭ꯔꯤꯊꯤꯕꯤꯗ ꯍꯥꯏꯖꯕ ꯇꯥꯔꯦ, ꯈ꯭ꯋꯥꯏꯗꯒꯤ ꯆꯥꯎꯕ ꯁ꯭ꯀꯤꯝꯅꯤ ꯍꯥꯏꯗꯅꯁꯨ ꯃꯌꯥꯝꯅ ꯁꯤꯡꯊꯥꯅꯔꯤꯕꯅꯤ꯫ ꯑꯗꯣ ꯃꯈꯥ ꯇꯥꯅ ꯂꯥꯛꯆꯅꯤꯡꯉꯤꯁꯦ, ꯑꯩꯈꯣꯏꯒꯤ ꯇꯣꯉꯥꯟ ꯇꯣꯉꯥꯟꯕ ꯁ꯭ꯇꯦꯠꯁꯤꯡꯅꯁꯨ ꯃꯈꯣꯏ ꯃꯈꯣꯏꯒꯤ ꯃꯐꯝ ꯑꯗꯨꯒꯤ ꯇꯣꯉꯥꯟ ꯇꯣꯉꯥꯟꯕ ꯂꯨꯞꯁꯤꯡ, ꯃꯔꯨꯑꯣꯏꯅ ꯃꯦꯗꯤꯌꯥ ꯑꯣꯔꯒꯅꯥꯏꯖꯦꯁꯟꯁꯤꯡꯅ ꯑꯩꯈꯣꯏꯒꯤ ꯄ꯭ꯔꯤ ꯄꯣꯜ ꯑꯦꯅꯥꯂꯥꯏꯁꯤꯁꯀꯨꯝꯕ ꯃꯌꯥꯝ ꯇꯧꯈ꯭ꯔꯦ꯫ ꯑꯗꯨꯒ ꯃꯅꯤꯄꯨꯔꯒꯤ ꯑꯣꯏꯅꯁꯨ ꯑꯩꯈꯣꯏ ꯏꯝꯄꯦꯛ ꯅ꯭ꯌꯨꯁꯅ ꯏꯝꯄꯦꯛ ꯏꯂꯦꯛꯁꯟ ꯁꯦꯟꯇꯔ ꯍꯥꯏꯅ ꯑꯩꯈꯣꯏ ꯂꯤꯡꯈꯠꯆꯔꯒ ꯁꯨꯝ ꯅꯩꯅꯖꯕ ꯃꯇꯝꯗ, ꯍꯧꯖꯤꯛ ꯏꯟꯅꯔꯒꯤ ꯑꯣꯏꯅ ꯑꯩꯈꯣꯏꯒꯤ ꯑꯦꯁꯦꯝꯕ꯭ꯂꯤ ꯁꯦꯒꯃꯦꯟ 32 ꯂꯩꯕ ꯑꯁꯤꯒꯤ ꯃꯅꯨꯡꯗ ꯑꯩꯈꯣꯏꯒꯤ ꯀꯣꯡꯒ꯭ꯔꯦꯁꯅ ꯍꯧꯖꯤꯛ ꯁꯤꯠ ꯐꯪꯗꯨꯅ ꯂꯩꯔꯤꯕ ꯑꯁꯤ ꯑꯩꯈꯣꯏꯒꯤ 10 ꯈꯛꯇꯅꯤ ꯍꯥꯏꯖꯔꯤꯕ꯫ ꯑꯗꯨꯒ ꯃꯁꯤꯒꯤ ꯃꯅꯨꯡꯗ 22 ꯑꯃꯗꯤ BJP ꯑꯃꯗꯤ BJPꯒ ꯆꯠꯃꯤꯟꯅꯔꯤꯕ ꯍꯧꯖꯤꯛ ꯍꯧꯖꯤꯛ ꯄꯥꯔꯇꯤꯁꯤꯡꯅ ꯑꯩꯈꯣꯏꯒꯤ ꯁꯤꯠ ꯐꯪꯗꯨꯅ ꯂꯩꯔꯤꯕ ꯃꯐꯝꯁꯤꯡꯅꯤ꯫ ꯃꯁꯤꯒꯤ ꯃꯅꯨꯡꯗ ꯑꯩꯈꯣꯏꯒꯤ ꯏꯟꯅꯔꯒꯤ ꯑꯣꯏꯅ NPPꯒꯤ ꯀꯦꯟꯗ꯭ꯔ ꯑꯅꯤ ꯑꯃꯗꯤ ꯑꯩꯈꯣꯏꯒꯤ CPIꯗ ꯁꯄꯣꯔꯠ ꯇꯧꯒꯅꯤ ꯏꯟꯅꯔꯗ ꯍꯥꯏꯅ ꯉꯔꯥꯡ NPPꯒꯤ ꯃꯤꯍꯨꯠꯁꯤꯡ, ꯑꯩꯈꯣꯏ ꯂꯩꯉꯥꯛꯀꯤ ꯍꯧꯖꯤꯛ ꯍꯧꯖꯤꯛ ꯃꯤꯅꯤꯁꯇꯔꯁꯨ ꯑꯣꯏꯔꯤꯕꯁꯤꯡꯅ ꯐꯣꯡꯗꯣꯛꯈꯤꯕ ꯂꯩꯈ꯭ꯔꯦ꯫ ꯑꯗꯨꯒ ꯍꯥꯏꯔꯤꯕ 32ꯒꯤ ꯃꯅꯨꯡꯗ NPPꯅ CPIꯗ ꯑꯅꯤ ꯑꯃ ꯁꯄꯣꯔꯠ ꯇꯧꯈ꯭ꯔꯕ ꯃꯇꯨꯡꯗ ꯑꯩꯈꯣꯏꯒꯤ BJPꯒꯤ ꯂꯩꯍꯧꯔꯤꯁꯤ ꯁꯤꯠ 20ꯅꯤ꯫ ꯑꯗꯨꯒ ꯂꯩꯍꯧꯔꯤꯕ ꯑꯔꯦꯝꯕ 10 ꯑꯁꯤꯅ ꯑꯩꯈꯣꯏꯒꯤ ꯏꯟꯗꯤꯌꯟ ꯅꯦꯁꯅꯦꯜ ꯀꯣꯡꯒ꯭ꯔꯦꯁꯀꯤꯅꯤ꯫ ꯑꯗꯣ ꯃꯁꯤꯅ ꯃꯔꯝ ꯑꯣꯏꯔꯒ ꯑꯩꯈꯣꯏꯒꯤ ꯈꯤꯇꯪ ꯋꯤꯛ ꯄꯣꯏꯟ ꯑꯃ ꯍꯥꯏꯕ ꯇꯥꯔꯦ, INCꯒꯤ ꯃꯤꯔꯦꯞ ꯑꯣꯏꯔꯤꯕꯁꯤꯒꯤ ꯋꯤꯛ ꯄꯣꯏꯟ ꯑꯃ ꯂꯩꯒꯅꯦꯅ ꯈꯟꯕ꯭ꯔꯥ? ꯑꯗꯣ ꯃꯁꯤꯅ ꯀꯩꯁꯨ ꯑꯩꯈꯣꯏꯒꯤ ꯀꯔꯤꯒꯨꯝꯕ ꯑꯃꯠꯇ ꯃꯃꯤ ꯇꯥꯔꯣꯏ ꯍꯥꯏꯕꯒꯤ ꯋꯥꯈꯜꯗ ꯂꯩꯕꯤꯕ꯭ꯔꯥ? ꯀꯔꯤ ꯍꯥꯏꯕꯤꯅꯤꯡꯉꯤ? ꯍꯟꯗꯛꯀꯤ ꯏꯂꯦꯛꯁꯟꯁꯤꯗꯤ number of MLA, honourable MLA ꯈꯛꯇꯁꯨ ꯆꯠꯂꯣꯏ, ꯏꯁꯨꯗ ꯆꯠꯀꯅꯤ꯫ ꯍꯧꯖꯤꯛ ꯐꯣꯡ ꯐꯣꯡ ꯁꯥꯅ ꯂꯩꯔꯤꯕ ꯏꯁꯨꯁꯤ CABꯅꯤ꯫ CABꯁꯤ ꯂꯥꯛꯄ ꯀꯥꯟꯗ ꯌꯦꯜꯍꯧꯃꯤꯁꯤ ꯃꯁꯤ ꯃꯥꯡꯕ ꯇꯥꯔꯦ, ꯑꯩꯈꯣꯏꯁꯤꯕꯨ ꯏꯁꯤꯡ ꯏꯆꯥꯎꯅ ꯂꯥꯛꯄ ꯀꯥꯟꯗ ꯍꯨꯝꯂꯒ ꯆꯠꯈꯤꯕꯒꯨꯝꯅ, ꯆꯦꯜꯂ ꯆꯠꯈꯤꯕꯒꯨꯝꯅ ꯑꯩꯈꯣꯏ ꯆꯦꯟꯕ ꯇꯥꯔꯦ꯫ ꯑꯩꯈꯣꯏ ꯃꯅꯤꯄꯨꯔ ꯑꯃꯗꯤ ꯃꯅꯤꯄꯨꯔꯤ ꯑꯣꯏꯅ ꯍꯤꯡꯕ ꯉꯝꯈꯤꯒꯗ꯭ꯔꯥ ꯉꯝꯃꯣꯏꯗ꯭ꯔꯥ ꯍꯥꯏꯕꯒꯤ ꯋꯥꯈꯜꯗꯨ, ꯑꯀꯤꯕꯗꯨ ꯑꯩꯈꯣꯏ ꯃꯌꯥꯝ ꯄꯨꯝꯅꯃꯛ ꯈꯪꯉꯦ꯫ ꯃꯗꯨ ꯐꯤꯜ ꯇꯧꯔꯒ ꯃꯗꯨꯗ ꯄ꯭ꯔꯖꯥ ꯄꯨꯝꯅꯃꯛꯅ, ꯃꯅꯤꯄꯨꯔ ꯆꯤꯡ ꯇꯝꯗ ꯂꯩꯕ ꯄ꯭ꯔꯖꯥ ꯄꯨꯝꯅꯃꯛꯅ ꯃꯗꯨ ꯑꯆꯧꯕ ꯏꯍꯧ ꯑꯃ ꯑꯣꯏꯅ ꯇꯧꯔꯒ ꯀꯩꯅꯣ ꯇꯧꯕ ꯀꯥꯟꯁꯤꯗ, ꯏꯁꯣꯔꯅ ꯆꯥꯟꯕꯤꯗꯨꯅ ꯍꯥꯏꯖꯕ ꯇꯥꯔꯦ, ꯀꯣꯡꯒ꯭ꯔꯦꯁꯅ ꯂꯨꯆꯤꯡꯗꯨꯅ ꯁꯦꯟꯇꯔꯗ ꯀꯟꯅ ꯀꯟꯅ ꯔꯥꯖ꯭ꯌ ꯁꯚꯥ ꯇꯧꯕꯗꯒꯤ ꯃꯗꯨꯒꯤ ꯕꯤꯜꯗꯨ ꯄꯥꯁ ꯇꯧꯕ ꯉꯝꯈꯤꯗ꯭ꯔꯦ꯫ ꯅꯦꯁꯅꯦꯜ ꯄ꯭ꯔꯁꯤꯗꯦꯟꯠ ꯁ꯭ꯔꯤ ꯑꯃꯤꯠ ꯁꯥꯍꯅ ꯃꯥꯅ ꯕꯦꯡꯒꯣꯜꯗ ꯂꯥꯎꯊꯣꯛꯑꯦꯕ꯫ ꯂꯥꯏꯕꯛ ꯊꯤꯗꯅ ꯃꯈꯣꯏ ꯄꯥꯁ ꯇꯧꯕ ꯉꯝꯈꯤꯗ꯭ꯔꯦ꯫ ꯑꯗꯨꯕꯨ ꯑꯩꯈꯣꯏꯅ ꯄꯋꯥꯔꯗ, ꯁꯛꯇꯤꯗ ꯍꯟꯖꯤꯜꯂꯛꯄ ꯇꯥꯔꯕꯗꯤ ꯁꯨꯡꯁꯣꯏ ꯁꯣꯏꯗꯅ ꯃꯁꯤꯒꯤ ꯕꯤꯜꯁꯦ ꯄꯥꯁ ꯇꯧꯔꯒ ꯏꯝꯄ꯭ꯂꯤꯃꯦꯟ ꯇꯧꯒꯅꯤꯅ ꯍꯥꯏꯔꯤꯕ꯫ ꯃꯈꯧ ꯄꯣꯡꯅ ꯉꯥꯡꯉꯤꯕꯅꯦꯕ꯫ ꯑꯗꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯥꯁꯃꯤꯔꯗ ꯍꯥꯏꯌꯦꯕ, ꯃꯗꯨꯗꯤ ꯂꯥꯏꯕꯛ ꯊꯤꯕꯅꯤ, ꯍꯟꯗꯛꯀꯤ CABꯒꯤ ꯕꯤꯜ ꯑꯁꯦ ꯔꯥꯖ꯭ꯌ ꯁꯚꯥꯗ ꯄꯥꯁ ꯇꯧꯕ ꯉꯝꯈꯤꯗ꯭ꯔꯦ, ꯂꯥꯏꯕꯛ ꯊꯤꯕꯅꯤ꯫ ꯑꯗꯨꯕꯨ ꯑꯩꯈꯣꯏꯅ ꯁꯛꯇꯤꯗ ꯍꯟꯖꯤꯜꯂꯗꯤ, ꯃꯥꯁꯨ ꯍꯥꯏ, ꯁꯦꯝ ꯂꯦꯡꯒ꯭ꯋꯦꯖ ꯁꯤꯖꯤꯟꯅꯔꯤꯕ ꯀꯥꯁꯃꯤꯔꯗ ꯃꯥꯒꯤ ꯄꯕ꯭ꯂꯤꯛ ꯁ꯭ꯇꯦꯠꯃꯦꯟ ꯑꯃꯗ, ꯃꯈꯣꯏꯒꯤ ꯄꯕ꯭ꯂꯤꯛ ꯁ꯭ꯄꯤꯆ ꯑꯃꯗ ꯄꯤꯔꯤꯕꯅꯦꯕ, ꯁꯨꯡꯁꯣꯏ ꯁꯣꯏꯗꯅ ꯄꯥꯁ ꯇꯧꯒꯅꯤ, ꯑꯗꯨ ꯏꯝꯄ꯭ꯂꯤꯃꯦꯟ ꯇꯧꯒꯅꯤ ꯍꯥꯏ꯫ ꯃꯈꯣꯏꯒꯤꯗꯤ ꯃꯁꯤ ꯌꯥꯝꯅ ꯗꯤꯇꯔꯃꯤꯟ ꯑꯣꯏꯔꯕ ꯑꯗꯨꯒꯨꯝꯕ ꯋꯥꯁꯛ ꯑꯃ ꯑꯣꯏꯅ ꯂꯧꯔꯤꯑꯕ꯫ ꯃꯁꯤ ꯄꯥꯁ ꯇꯧꯕ ꯍꯥꯏꯕꯁꯦ ꯃꯈꯣꯏ ꯑꯦꯖꯦꯟꯗꯥ ꯑꯣꯏꯔꯤꯑꯕ꯫ ꯀꯔꯤ ꯍꯥꯏꯅꯤ, ꯔꯥꯖ꯭ꯌ ꯁꯚꯥꯗ ꯄꯥꯁ ꯇꯧꯕ ꯉꯝꯗ꯭ꯔꯦ ꯍꯥꯏꯗꯅ, ꯀꯩꯅꯣ ꯇꯧꯔꯦ ꯍꯥꯏꯗꯅ ꯇꯨꯃꯤꯟꯅ ꯂꯩꯕ ꯌꯥꯕ ꯃꯇꯝ ꯑꯣꯏꯗ꯭ꯔꯤꯕ꯫ ꯃꯔꯝꯗꯤ ꯃꯈꯣꯏ ꯂꯥꯎꯔꯤꯑꯕ, ꯈꯣꯡꯉꯤꯑꯕ꯫ ꯑꯗꯣ ꯍꯧꯖꯤꯛ ꯃꯅꯤꯄꯨꯔ ꯄ꯭ꯔꯖꯥꯁꯤꯡ ꯂꯥꯛꯏꯕ ꯏꯁꯨꯁꯤꯗ ꯑꯩ ꯑꯗꯨ ꯍꯦꯛ ꯊꯨꯅ ꯀꯥꯎꯔꯝꯅꯤ ꯊꯥꯖꯗꯦ꯫ ꯃꯅꯤꯄꯨꯔ ꯄ꯭ꯔꯖꯥ ꯂꯣꯏꯅ ꯁꯤꯡꯉꯕꯅꯤ꯫ ꯀꯔꯤ ꯍꯥꯏꯅꯤ, ꯐꯥꯏꯠ ꯑꯁꯦ, broadly speaking, there are two groups. ꯑꯃꯅ secular group, secular force, another non-secular forceꯅꯦꯕ꯫ ꯃꯁꯤ ꯐꯣꯔꯁ ꯑꯅꯤꯁꯤꯁꯨ ꯐꯥꯏꯠꯅꯦꯕ꯫ ꯁꯦꯀꯨꯂꯔ ꯐꯣꯔꯁꯅ ꯃꯁꯤꯡꯁꯤ ꯑꯗꯨꯛꯀꯤ ꯃꯇꯤꯛ ꯌꯥꯝꯅ ꯂꯩꯌꯦꯕ, ꯃꯈꯣꯏ ꯃꯁꯤꯡ ꯌꯥꯝꯗꯦꯕ꯫ ꯑꯗꯨꯕꯨ ꯁꯦꯀꯨꯂꯔ ꯐꯣꯔꯁ ꯃꯔꯛꯇꯨꯗ ꯗꯤꯚꯥꯏꯠ ꯂꯣꯏꯅ ꯇꯧꯈꯤꯕ, ꯃꯗꯨꯒꯤ ꯈꯨꯗꯣꯡꯆꯥꯕꯗꯨ ꯂꯧꯈꯤꯕꯅꯦꯕ꯫ ꯃꯁꯤ ꯍꯧꯖꯤꯛꯇꯤ ꯔꯤꯌꯦꯂꯥꯏꯁ ꯇꯧꯔꯦꯕ, ꯑꯣꯜ ꯑꯣꯚꯔ ꯏꯟꯗꯤꯌꯥꯗ꯫ ꯑꯣ, ꯑꯩꯈꯣꯏ ꯁꯦꯀꯨꯂꯔ ꯐꯣꯔꯁ ꯃꯌꯥꯝꯁꯦ ꯑꯩꯈꯣꯏ ꯆꯨꯡꯁꯤꯟꯅꯕ ꯇꯥꯏ, ꯑꯩꯈꯣꯏ ꯌꯨꯅꯥꯏꯇꯦꯠ ꯑꯣꯏꯕ ꯇꯥꯏ, ꯅꯠꯇ꯭ꯔꯕꯗꯤ ꯅꯟ ꯁꯦꯀꯨꯂꯔ ꯐꯣꯔꯁ ꯑꯁꯦ ꯃꯄꯥꯡꯒꯜ ꯀꯟꯈꯠꯂꯛꯀꯅꯤ ꯍꯥꯏꯗꯨꯅ ꯔꯤꯌꯦꯂꯥꯏꯁ ꯇꯧꯅ ꯁ꯭ꯇꯦꯠ ꯁ꯭ꯇꯦꯠꯇ ꯍꯧꯖꯤꯛꯁꯤ ꯃꯍꯥꯕꯟꯙꯟ ꯃꯌꯥꯝꯁꯦ ꯑꯩꯈꯣꯏꯒꯤ ꯀꯩꯅꯣ ꯆꯨꯡꯁꯤꯟꯅꯕꯁꯦ ꯌꯥꯝ ꯇꯧꯔꯦꯕ꯫ ꯑꯗꯨꯅ ꯃꯈꯣꯏꯁꯦ ꯇꯧꯐꯝ ꯂꯩꯇꯅ ꯍꯧꯖꯤꯛꯁꯦ ꯎꯄꯥꯏ ꯂꯩꯇꯅ ꯐꯔ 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 ꯍꯥꯏꯔꯤꯕꯅꯤ ꯍꯥꯏꯖꯔꯤꯕꯀꯣ꯫ ꯃꯔꯝ ꯑꯗꯨꯅ ꯃꯅꯤꯄꯨꯔꯗꯁꯨ ꯄ꯭ꯔꯖꯥꯁꯤꯡꯗ ꯏꯀꯥꯏ ꯈꯨꯝꯅꯖꯔꯕ ꯑꯍꯜ ꯂꯃꯟꯁꯤꯡ, ꯏꯃꯥ ꯏꯕꯦꯟꯁꯤꯡ, ꯃꯔꯨꯞ ꯃꯄꯥꯡꯁꯤꯡꯗ ꯑꯄꯤꯜ ꯇꯧꯖꯅꯤꯡꯕꯅꯤ꯫ ꯅꯟ ꯁꯦꯀꯨꯂꯔꯁꯤꯡꯗꯤ ꯌꯥꯗꯦꯗ ꯍꯥꯏꯕ, ꯑꯩꯈꯣꯏ ꯃꯁꯦꯟꯁꯦ ꯑꯁꯨꯝ ꯆꯣꯡꯊꯣꯛꯅꯗꯅ ꯂꯦꯞꯅꯕ ꯇꯥꯔꯕꯗꯤ ꯑꯩꯈꯣꯏꯗ ꯗꯤꯚꯥꯏꯠ ꯇꯧꯔꯀꯥꯟꯗ ꯅꯟ ꯁꯦꯀꯨꯂꯔꯁꯤꯡꯅ ꯈꯨꯗꯣꯡꯆꯥꯕ ꯂꯧꯒꯅꯤ꯫ Non secular force of the BJPꯕꯨ fight ꯇꯧꯕ ꯉꯝꯒꯗꯕꯁꯤ, ꯐꯥꯏꯠ ꯇꯧꯒꯗꯕꯁꯤꯗꯤ ꯀꯣꯡꯒ꯭ꯔꯦꯁ ꯅꯠꯇꯅ ꯑꯇꯣꯞꯄꯗꯤ ꯐꯥꯏꯠ ꯇꯧꯕ ꯉꯝꯃꯣꯏ ꯍꯥꯏꯖꯔꯤꯕꯀꯣ꯫ ꯃꯔꯝ ꯑꯗꯨꯅ ꯑꯩꯈꯣꯏ ꯀꯣꯡꯒ꯭ꯔꯦꯁꯇ ꯚꯣꯠ ꯄꯤꯕꯤꯕ ꯍꯥꯏꯕꯁꯦ ꯁꯦꯀꯨꯂꯔ ꯐꯣꯔꯁ ꯃꯄꯥꯡꯒꯜ ꯀꯟꯍꯟꯕꯅꯤ꯫ ꯀꯅꯥꯅ ꯅꯟ ꯁꯦꯀꯨꯂꯔ ꯐꯣꯔꯁ ꯑꯁꯤꯕꯨ ꯐꯥꯏꯠ ꯇꯧꯕ ꯉꯝꯒꯗꯒꯦ ꯍꯥꯏꯕ ꯋꯥꯈꯜꯂꯣꯟꯁꯦ ꯈꯟꯕꯤꯔꯀꯥꯟꯗ ꯚꯣꯠꯁꯦ ꯊꯥꯗꯕꯤꯌꯨ ꯍꯥꯏꯗꯅ ꯑꯩ ꯑꯄꯤꯜ ꯇꯧꯖꯅꯤꯡꯉꯤ꯫ ꯃꯔꯨꯞ ꯃꯄꯥꯡꯁꯤꯡ, ꯚꯣꯠ ꯂꯦꯞꯄ ꯃꯌꯥꯝꯁꯤꯁꯨ ꯂꯩꯕꯥꯛ ꯀꯟꯗꯧꯕ ꯀꯥꯟꯁꯤꯗ ꯑꯩꯈꯣꯏꯒꯤ BJPꯒꯤ ꯕꯤ ꯇꯤꯝꯗꯧꯅ ꯊꯣꯛꯇꯅꯕ ꯍꯣꯠꯅꯕꯤꯌꯨ꯫ ꯑꯩꯈꯣꯏ ꯃꯁꯦꯟ ꯆꯤꯡꯈꯥꯏꯅꯗꯨꯅ ꯑꯃꯁꯨ ꯑꯃꯁꯨ ꯀꯩꯅꯣ ꯇꯧꯗꯅ ꯃꯄꯨꯡ ꯐꯥꯍꯟꯗꯗꯅ ꯃꯤꯅ ꯈꯨꯗꯣꯡꯆꯥꯕ ꯐꯪꯍꯟꯅꯅꯕꯗꯧꯅ ꯊꯣꯛꯄꯗꯣ ꯇꯧꯍꯟꯅꯤꯡꯗꯦ, ꯑꯗꯨ ꯇꯧꯕꯤꯒꯅꯨ꯫ ꯑꯗꯣ ꯃꯈꯥ ꯇꯥꯅ ꯍꯧꯖꯤꯛ ꯁꯨꯃꯥꯏꯅ ꯆꯤꯡꯈꯥꯏꯅꯗꯅꯕ ꯍꯥꯏꯇꯥꯔꯦ, ꯑꯗꯨꯝ ꯍꯥꯏꯐꯦꯠ ꯄꯟꯕꯤꯈ꯭ꯔꯦ꯫ ꯑꯗꯨꯒ ꯔꯤꯁꯦꯟꯠꯂꯤ ꯍꯥꯏꯇꯥꯔꯦ, ꯑꯩꯈꯣꯏꯒꯤ ꯀꯣꯡꯒ꯭ꯔꯦꯁꯀꯤ ꯑꯦꯛꯁ MLA ꯃꯈꯣꯏ ꯃꯉꯥ ꯑꯃ ꯊꯣꯛꯈꯤꯕꯁꯦ, ꯑꯗꯣ ꯃꯈꯣꯏ ꯃꯌꯥꯝ ꯃꯉꯥ ꯊꯣꯛꯈꯤꯕꯁꯤꯅ ꯑꯩꯈꯣꯏ ꯀꯣꯡꯒ꯭ꯔꯦꯁꯀꯤ ꯁ꯭ꯇꯔꯦꯡꯊꯇ ꯈꯤꯇꯪ ꯍꯟꯊꯕ, ꯈꯤꯇꯪ ꯑꯀꯥꯏꯕ ꯂꯥꯛꯀꯗ꯭ꯔꯥ, ꯅꯠꯇ꯭ꯔꯒ ꯃꯗꯨꯅ ꯀꯔꯤꯝꯇ ꯑꯁꯣꯛꯄ ꯂꯩꯔꯣꯏꯗ꯭ꯔꯥ ꯍꯥꯏꯕꯁꯤꯒ ꯃꯇꯦꯛ ꯑꯃꯇ ꯊꯝꯕꯤꯌꯨ꯫ ꯑꯩꯈꯣꯏ ꯍꯥꯟꯅꯁꯨ ꯍꯥꯏꯖꯈ꯭ꯔꯦꯀꯣ, ꯃꯔꯨꯞ ꯃꯄꯥꯡꯁꯤꯡ ꯆꯠꯈꯤꯕꯗꯨ ꯆꯠꯍꯟꯅꯤꯡꯗꯦ, ꯑꯩꯈꯣꯏ ꯂꯩꯍꯟꯅꯤꯡꯉꯤ꯫ ꯑꯩꯈꯣꯏ ꯀꯩꯅꯣ ꯇꯧꯔꯛꯄꯅꯤ, ꯋꯥꯃꯤꯟꯅꯔꯛꯄꯅꯤ꯫ ꯑꯗꯨꯕꯨ ꯃꯈꯣꯏ ꯆꯠꯈ꯭ꯔꯕꯗꯨ ꯑꯩꯈꯣꯏꯅ ꯀꯃꯥꯏꯅ ꯈꯥꯝꯕ ꯉꯝꯒꯅꯤꯀꯣ? ꯑꯗꯨꯕꯨ ꯃꯈꯣꯏꯅ ꯆꯠꯈꯤꯕꯗꯨ, with due respect to all of them, ꯃꯈꯣꯏ ꯆꯠꯈꯤꯕꯗꯨ ꯑꯩꯈꯣꯏ ꯄꯥꯔꯇꯤꯒꯤ ꯄ꯭ꯔꯣꯁꯄꯦꯛꯇ ꯊꯣꯏꯗꯣꯛꯅ ꯑꯀꯥꯏꯕ ꯂꯩꯇꯦ ꯊꯝꯖꯅꯤꯡꯉꯤ꯫ ꯑꯗꯨꯒꯤ ꯃꯊꯛꯇ ꯑꯩꯈꯣꯏꯒꯤ ꯆꯣꯡꯊꯣꯛ ꯆꯣꯡꯁꯤꯟ ꯇꯧꯕ, ꯑꯗꯒꯤ ꯄꯥꯔꯇꯤ ꯑꯃꯗꯒꯤ ꯑꯃꯗ ꯀꯩꯅꯣ ꯇꯧꯕꯁꯦ ꯄ꯭ꯔꯖꯥꯅ ꯑꯦꯄ꯭ꯔꯤꯁꯤꯌꯦꯠ ꯇꯧꯗꯦ꯫ ꯑꯗꯣ ꯑꯪꯀꯜ, ꯍꯧꯖꯤꯛ INCꯒꯤ ꯑꯣꯏꯅ ꯏꯟꯅꯔꯗꯁꯨ ꯑꯗꯨꯒ ꯑꯥꯎꯇꯔꯗꯁꯨ ꯍꯧꯖꯤꯛꯁꯦ 28 ꯑꯦꯁꯦꯝꯕ꯭ꯂꯤ ꯁꯦꯒꯃꯦꯟ ꯂꯩꯕꯒꯤ ꯃꯅꯨꯡꯗ 11 ꯑꯃꯅ BJPꯅꯤ, 11 ꯑꯃꯅ ꯀꯣꯡꯒ꯭ꯔꯦꯁꯅꯤ, ꯃꯔꯤ ꯑꯃꯅ NPFꯅꯤ, ꯑꯅꯤ ꯑꯃꯅ NPPꯅꯤ꯫ ꯑꯗꯣ ꯁꯤꯒꯤ ꯃꯅꯨꯡꯁꯤꯗ ꯂꯩꯔꯤꯕ, ꯁꯤꯒꯨꯝꯕ ꯂꯩꯔꯤꯕ ꯍꯥꯏꯇꯥꯔꯦ, ꯁꯤꯒꯤ ꯃꯁꯤꯡꯒꯤ ꯅꯝꯕꯔ ꯒꯦꯝꯒꯤ ꯃꯔꯛꯁꯤꯗ ꯀꯣꯡꯒ꯭ꯔꯦꯁꯅ ꯏꯟꯅꯔꯗꯁꯨ ꯑꯥꯎꯇꯔꯗꯁꯨ ꯈ꯭ꯋꯥꯏꯗꯒꯤ ꯅꯛꯅꯕ ꯂꯝꯕꯥꯅꯦꯅ ꯈꯟꯕꯁꯦ ꯀꯔꯝ ꯀꯔꯝꯕ ꯄꯥꯔꯇꯤꯅꯣ? ꯑꯗꯨꯒ ꯏꯟꯗꯤꯄꯦꯟꯗꯦꯟ ꯑꯣꯏꯗꯣꯏꯔꯥ, ꯀꯃꯥꯏꯅ ꯇꯧꯕꯅꯣ? ꯃꯇꯦꯛ ꯑꯃꯇꯪ ꯄꯟꯕꯤꯌꯨ꯫ ꯑꯩꯒꯤ ꯋꯥꯈꯜꯗꯗꯤꯀꯣ, ꯅꯛꯅꯕꯗꯨꯗꯤ ꯑꯩ ꯍꯧꯖꯤꯛ ꯍꯧꯖꯤꯛ ꯑꯩ ꯍꯥꯏꯈꯤꯔꯣꯏ꯫ ꯑꯗꯨꯕꯨ BJPꯗꯤ ꯍꯟꯗꯛ ꯑꯩꯗꯤ ꯁꯦꯀꯦꯟ ꯐꯥꯎ ꯂꯥꯛꯑꯣꯏꯗ꯭ꯔꯥꯅ ꯈꯜꯂꯤ꯫ ꯏꯟꯅꯔꯁꯨ ꯑꯥꯎꯇꯔꯁꯨ ꯃꯈꯣꯏ ꯊꯥꯔꯠ ꯅꯠꯇ꯭ꯔꯒ ꯐꯣꯔꯠꯇ ꯂꯥꯛꯀꯗ꯭ꯔꯥꯅ ꯈꯜꯂꯤ꯫ ꯃꯈꯣꯏꯅ ꯀꯟꯅ ꯍꯣꯠꯅꯔꯤ, ꯃꯅꯤ ꯄꯥꯋꯔ, ꯃꯁꯜ ꯄꯥꯋꯔ ꯁꯤꯖꯤꯟꯅꯔꯒ, ꯑꯟꯐꯦꯌꯔ ꯃꯤꯟꯁ ꯁꯤꯖꯤꯟꯅꯔꯒꯀꯣ, ꯃꯈꯣꯏ ꯀꯩꯅꯣ ꯇꯧꯒꯅꯤ ꯍꯥꯏꯅ ꯈꯜꯂꯝꯒꯅꯤ꯫ ꯑꯗꯨꯕꯨ ꯄ꯭ꯔꯖꯥꯅ ꯌꯥꯗ꯭ꯔꯕꯗꯁꯨ ꯃꯁꯤꯁꯨ ꯈꯔ ꯋꯥꯒꯅꯤ ꯈꯜꯂꯤ꯫ ꯑꯪꯀꯜ, ꯃꯈꯥ ꯇꯥꯅ ꯂꯥꯛꯆꯅꯤꯡꯉꯤꯁꯦ, ꯍꯧꯖꯤꯛ ꯍꯧꯖꯤꯛ ꯃꯅꯤꯄꯨꯔꯒꯤ ꯆꯤꯐ ꯃꯤꯅꯤꯁꯇꯔ ꯑꯣꯏꯔꯤꯕ ꯅꯣꯡꯊꯣꯝꯕꯝ ꯕꯤꯔꯦꯟꯅ ꯑꯩꯈꯣꯏꯒꯤ ꯐꯪꯁꯟ ꯈꯨꯗꯤꯡꯃꯛꯇ ꯇꯠꯇꯅ ꯂꯥꯎꯔꯤꯕꯁꯤ, ꯃꯍꯥꯛꯅ ꯀꯣꯡꯒ꯭ꯔꯦꯁꯇ ꯂꯩꯔꯤꯉꯩ ꯃꯇꯝꯗ ꯗ꯭ꯔꯥꯏꯚꯔ ꯆꯦꯟꯖ ꯇꯧꯏ, ꯍꯥꯏꯕꯗꯤ ꯆꯤꯐ ꯃꯤꯅꯤꯁꯇꯔ ꯂꯨꯆꯤꯡꯕꯁꯦ ꯆꯦꯟꯖ ꯇꯧꯁꯤ ꯍꯥꯏꯅ ꯀꯟꯅ ꯂꯥꯎꯖꯔꯝꯃꯦꯅ ꯍꯥꯏꯕꯒꯤ ꯃꯥꯒꯤ ꯇꯠꯇꯅ ꯃꯥꯒꯤ ꯋꯥꯐꯝ ꯑꯃ ꯇꯣꯏꯅ ꯐꯣꯡꯗꯣꯛꯂꯤ꯫ ꯃꯐꯝ ꯈꯨꯗꯤꯡꯃꯛꯇ ꯆꯠꯂꯒ ꯃꯅꯤꯄꯨꯔ ꯃꯤꯌꯥꯝꯗ ꯍꯥꯏꯔꯤꯕ ꯋꯥꯐꯝ ꯑꯁꯤ ꯇꯣꯏꯅ ꯐꯣꯡꯗꯣꯛꯄ ꯋꯥꯐꯝ ꯑꯃ ꯑꯣꯏꯔꯤ꯫ ꯁꯤꯒꯤ ꯃꯇꯥꯡꯗ ꯍꯥꯏꯔꯤꯕ ꯃꯇꯝ ꯑꯗꯨꯗ ꯑꯩꯈꯣꯏꯒꯤ ꯆꯤꯐ ꯃꯤꯅꯤꯁꯇꯔ ꯑꯣꯏꯕꯤꯔꯝꯕ ꯑꯣꯀ꯭ꯔꯝ ꯏꯕꯣꯕꯤꯅ ꯇꯧꯔꯝꯕ ꯊꯕꯛꯁꯤꯡ ꯑꯁꯤ ꯃꯍꯥꯛꯅ ꯑꯩꯈꯣꯏꯒꯤ ꯌꯥꯅꯤꯡꯗꯦ ꯍꯥꯏꯕꯒꯤ ꯃꯑꯣꯡꯅꯤ, ꯃꯔꯝꯗꯤ ꯆꯤꯐ ꯃꯤꯅꯤꯁꯇꯔ ꯆꯦꯟꯖ ꯇꯧꯁꯤ, ꯁꯤꯟꯁꯤ ꯍꯥꯏꯅ ꯍꯥꯏꯔꯝꯃꯤꯕ ꯄꯣꯠꯁꯦ꯫ ꯁꯤꯒꯤ ꯃꯇꯥꯡꯗ ꯄꯥꯔꯇꯤꯒꯤ ꯄ꯭ꯔꯁꯤꯗꯦꯟ ꯑꯣꯏꯅ ꯀꯔꯤ ꯀꯔꯤ ꯍꯥꯏꯕꯤꯅꯤꯡꯉꯤ? ꯃꯇꯦꯛ ꯑꯃꯇ ꯊꯝꯕꯤꯌꯨ꯫ ꯍꯧꯖꯤꯛꯀꯤ ꯑꯣꯅꯔꯦꯕꯜ ꯆꯤꯐ ꯃꯤꯅꯤꯁꯇꯔ ꯏꯕꯨꯡꯉꯣ ꯕꯤꯔꯦꯟꯅ ꯌꯥꯝ ꯇꯣꯏꯅ ꯄꯜꯂꯤ, ꯍꯪꯉꯤ ꯍꯥꯏꯔꯤꯕꯗꯨ ꯑꯩꯗꯤ ꯄꯣꯂꯤꯇꯤꯀꯦꯜ ꯑꯣꯏꯗꯕ ꯋꯥꯐꯝꯅꯤ, ꯄꯣꯂꯤꯇꯤꯀꯦꯜ ꯑꯣꯏꯗꯕ ꯋꯥꯍꯪꯅꯤꯅ ꯑꯩ ꯊꯝꯖꯅꯤꯡꯉꯤ꯫ ꯃꯗꯣꯝꯗ ꯑꯣꯏꯅ ꯑꯩ ꯗꯥꯏꯔꯦꯛ ꯀꯩꯅꯣ ꯇꯧꯖꯔꯔꯣꯏ, ꯑꯗꯨꯕꯨ ꯑꯩꯕꯨ ꯍꯥꯏꯖꯧ ꯍꯥꯏꯕ ꯇꯥꯔꯕꯗꯤ, ꯑꯣꯅꯔꯦꯕꯜ ꯐꯣꯔꯃꯔ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤ ꯁꯤꯡꯁꯤ ꯂꯥꯏꯄꯣꯛꯅꯤ꯫ ꯁꯅꯥꯒꯤ ꯃꯨꯔꯇꯤ ꯁꯦꯝꯃꯒ ꯂꯥꯏ ꯑꯣꯏꯅ ꯂꯥꯠꯄ ꯌꯥꯕꯅꯤ꯫ ꯑꯗꯨꯁꯨ ꯅꯠꯇꯦ, ꯇꯨꯡꯗꯁꯨ ꯃꯥꯒꯨꯝꯕꯁꯦ ꯑꯃꯨꯛ ꯄꯣꯛꯂꯔꯣꯏ꯫ ꯍꯥꯏꯔꯤꯕ ꯋꯥꯁꯤ ꯑꯇꯣꯞꯄꯅ ꯍꯥꯏꯕ ꯅꯠꯇꯦꯕ, ꯁ꯭ꯔꯤ ꯕꯤꯔꯦꯟꯅ ꯍꯥꯏꯈꯤꯕꯅꯦꯕ꯫ ꯑꯗꯨ ꯍꯧꯖꯤꯛꯅ ꯀꯔꯤ ꯑꯃꯨꯛ ꯑꯣꯏꯔꯦ? ꯂꯥꯏꯄꯣꯛꯇꯨ ꯑꯣꯏꯗ꯭ꯔꯕ꯭ꯔꯥ? ꯃꯨꯔꯇꯤꯗꯨꯕꯨ ꯑꯃꯨꯛ ꯊꯨꯒꯥꯏꯔꯕ꯭ꯔꯥ? ꯍꯪꯒꯗꯕ ꯉꯥꯏꯔꯦ ꯃꯉꯣꯟꯗꯀꯣ꯫ ꯃꯥꯅ ꯍꯨꯛꯂꯤꯕ ꯂꯩꯗꯣ ꯂꯧꯊꯣꯛꯈ꯭ꯔꯕ꯭ꯔꯥ? ꯑꯗꯨꯅꯤ ꯑꯩꯅ ꯍꯦꯛ ꯍꯥꯏꯕꯁꯤ, ꯍꯩ ꯆꯥꯕ ꯀꯥꯟꯗ ꯈꯅꯥꯎꯒꯤꯁꯨ ꯈꯜꯂꯨ, ꯍꯩꯒꯤꯁꯨ ꯈꯜꯂꯨ ꯍꯥꯏꯅ꯫ ꯋꯥ ꯉꯥꯡꯕ ꯍꯥꯏꯕꯁꯤ ꯅꯤꯡꯉꯛ ꯅꯤꯡꯉꯛꯄ ꯄꯉꯥꯡ ꯉꯥꯡꯕ ꯌꯥꯗꯦ ꯍꯥꯏꯕꯁꯤꯀꯣ꯫ ꯑꯣꯅꯔꯦꯕꯜ ꯐꯣꯔꯃꯔ ꯆꯤꯐ ꯃꯤꯅꯤꯁꯇꯔ, ꯑꯩꯈꯣꯏ ꯄꯨꯝꯅꯃꯛꯀꯤ ꯂꯤꯗꯔꯅꯤ, ꯑꯩꯈꯣꯏ ꯌꯥꯏ꯫ ꯃꯥꯒꯤ ꯂꯤꯗꯔꯁꯤꯞ ꯃꯈꯥꯗꯅꯤ ꯀꯣꯡꯒ꯭ꯔꯦꯁ ꯒꯚꯔꯟꯃꯦꯟꯠꯁꯤꯅ ꯃꯦꯒꯥ ꯄ꯭ꯔꯣꯖꯦꯛ ꯃꯌꯥꯝ ꯑꯃ ꯄꯥꯏꯈꯠꯇꯨꯅ ꯃꯌꯥꯝꯁꯦ ꯈꯤꯟꯅ ꯊꯝꯃꯤꯕ ꯃꯌꯥꯝꯁꯦ꯫ ꯎꯅ ꯎꯅ ꯀꯣꯡꯒ꯭ꯔꯦꯁ ꯄꯥꯔꯇꯤ ꯁꯤꯠ 15 ꯃꯅꯨꯡꯗ ꯀꯔꯤ ꯇꯧꯔꯤꯒꯦ ꯀꯥꯏꯗꯅ ꯃꯥ ꯍꯥꯏꯔꯤꯕ꯫ ꯃꯁꯤ ꯃꯥ ꯃꯗꯨ ꯍꯥꯏꯅꯅꯕꯒꯤ ꯀ꯭ꯋꯥꯂꯤꯐꯥꯏ ꯃꯥ ꯑꯣꯏꯕ꯭ꯔꯥ ꯑꯣꯏꯗꯕ꯭ꯔꯥ? ꯄꯥꯜꯂꯤꯕ ꯁꯔꯀꯥꯔꯁꯤꯅ ꯀꯣꯡꯒ꯭ꯔꯦꯁ ꯁꯔꯀꯥꯔꯅ ꯇꯧꯔꯤꯕ, ꯇꯧꯈꯤꯕ ꯑꯗꯨꯒꯨꯝꯕ ꯗꯤꯕꯂꯞꯃꯦꯟ ꯄ꯭ꯔꯣꯖꯦꯛ ꯃꯌꯥꯝ, ꯗꯤꯕꯂꯞꯃꯦꯟ ꯃꯌꯥꯝ ꯑꯗꯨꯗꯤ ꯃꯈꯣꯏ ꯀ꯭ꯋꯥꯂꯤꯐꯥꯏ ꯑꯣꯏꯗꯦꯅ ꯂꯧꯋꯦꯕ, because they are doing nothing, ꯇꯧꯗꯦ ꯍꯥꯏꯕ꯫ ꯃꯔꯛ ꯃꯔꯛꯇ ꯃꯥ ꯍꯥꯏ, "ꯑꯩꯈꯣꯏꯅ ꯊꯕꯛ ꯇꯧꯗꯦ, ꯑꯗꯨ ꯈꯨꯗꯣꯝꯕꯤ ꯊꯤꯜꯂꯨ, ꯑꯩꯈꯣꯏ ꯇꯣꯛꯄꯤꯒꯦꯅ"꯫ ꯊꯕꯛ ꯇꯧꯗꯕꯅꯤꯅ ꯈꯨꯗꯣꯝꯕꯤ ꯊꯤꯟꯅꯤꯡꯉꯥꯏ ꯂꯩꯇꯦ꯫ ꯑꯩꯈꯣꯏꯅ ꯁꯨꯝ ꯍꯪꯉꯤ ꯃꯈꯣꯏꯗ, "ꯑꯩꯈꯣꯏ ꯊꯕꯛ ꯃꯌꯥꯝ ꯑꯃ ꯄꯥꯡꯈꯠꯂꯦ" ꯍꯥꯏꯕ, "ꯅꯈꯣꯏꯅ ꯊꯕꯛ ꯄꯥꯏꯈꯠꯄꯗꯨ ꯀꯗꯥꯏ ꯀꯗꯥꯏꯗꯅꯣ ꯈꯨꯗꯣꯝꯕꯤ ꯊꯤꯟꯕꯤꯌꯨ"꯫ ꯇꯧꯗꯦ ꯍꯥꯏꯕꯅꯤꯅ ꯈꯨꯗꯣꯝꯕꯤ ꯊꯤꯟꯅꯤꯡꯉꯥꯏ ꯂꯩꯇꯦ, ꯇꯧꯗꯕꯅꯤꯅ꯫ ꯑꯩꯈꯣꯏꯗ ꯃꯥꯅ ꯇꯧꯏ ꯍꯥꯏꯖꯕꯅꯤꯅ, ꯃꯥꯒ ꯇꯧꯖꯕꯗꯣ ꯈꯨꯗꯣꯝꯕꯤꯗꯨꯝ ꯊꯤꯟꯕꯤꯌꯨ, ꯑꯩꯈꯣꯏ ꯊꯥꯒꯠꯄꯤꯒꯦ ꯍꯥꯏꯕꯅꯤ꯫ ꯁꯦꯡꯅ ꯍꯥꯏꯔꯗꯤ ꯑꯩꯈꯣꯏꯗꯤ ꯈꯨꯗꯣꯝꯕꯤꯗ ꯅꯠꯇꯦ, ꯈꯣꯡꯁꯥ ꯈꯨꯠꯁꯥ ꯄꯨꯝꯅꯃꯛ ꯊꯤꯜꯂ ꯐꯥꯎꯕ ꯀꯣꯟꯅꯔꯣꯏꯗꯕ ꯄꯣꯠꯅꯦꯕ꯫ ꯃꯌꯥꯝ ꯑꯃ ꯗꯤꯕꯂꯞꯃꯦꯟ ꯃꯌꯥꯝꯁꯦ, ꯃꯦꯒꯥ ꯄ꯭ꯔꯣꯖꯦꯛ ꯃꯌꯥꯝ ꯑꯃ ꯂꯩꯔꯤ ꯃꯌꯥꯝꯁꯦ, ꯑꯩꯈꯣꯏ ꯃꯃꯤꯡ ꯑꯃꯃꯝ ꯄꯥꯔꯒ ꯍꯧꯖꯤꯛ ꯄꯨꯡꯈꯥꯏꯃꯨꯛ ꯆꯪꯒꯅꯦꯕ꯫ ꯑꯗꯨ ꯃꯅꯤꯄꯨꯔ ꯄ꯭ꯔꯖꯥꯅ ꯈꯪꯉꯦ ꯍꯥꯏꯕ꯫ ꯀꯣꯡꯒ꯭ꯔꯦꯁ ꯄꯥꯔꯇꯤꯅ ꯄꯥꯜꯂꯤꯉꯩ ꯃꯇꯝꯗ ꯆꯍꯤ 15 ꯃꯅꯨꯡꯗ ꯄꯥꯏꯈꯠꯄ ꯉꯝꯗꯕꯗꯣ ꯊꯥ 15ꯒꯤ ꯃꯅꯨꯡꯗ ꯄꯥꯏꯈꯠꯀꯅꯤ ꯅꯠꯇ꯭ꯔꯗꯣ? ꯃꯈꯣꯏ ꯍꯥꯏꯗꯣ ꯀꯗꯥꯏꯗꯅꯣ ꯑꯩꯈꯣꯏꯅ ꯍꯪꯂꯤ, ꯈꯨꯝꯕꯤꯌꯨ ꯌꯥꯗꯦꯕ꯫ ꯇꯧꯕꯃꯛꯇꯤ ꯂꯩ꯫ ꯀꯔꯤ? ꯁꯤꯇꯤꯖꯟꯁꯤꯞ ꯑꯦꯃꯦꯟꯃꯦꯟ ꯕꯤꯜ ꯑꯃ, ꯃꯁꯤ ꯄꯥꯁ ꯇꯧꯅ ꯍꯣꯠꯅꯔꯛꯄ, ꯃꯅꯤꯄꯨꯔ ꯄ꯭ꯔꯖꯥꯁꯨ ꯑꯣꯠ ꯅꯩꯕ, ꯑꯁꯤꯗꯤ ꯑꯩꯈꯣꯏꯅ ꯇꯧꯕ ꯉꯝꯗꯕ ꯊꯕꯛꯅꯤ꯫ ꯌꯥꯏ꯫ MUꯗ ꯕꯣꯝ ꯇꯣꯞ ꯀꯥꯞꯁꯤꯜꯂ ꯁꯥꯇ꯭ꯔꯁꯤꯡ ꯑꯁꯤꯗ ꯌꯨꯅꯤꯚꯔꯁꯤꯇꯤ ꯑꯃꯒꯤ ꯁꯦꯡꯇꯤꯇꯤ ꯃꯌꯥꯝ ꯑꯃ ꯃꯥꯡꯍꯟꯕ ꯃꯈꯩ, ꯑꯩꯈꯣꯏꯒꯤ ꯑꯟꯗꯔꯒ꯭ꯔꯥꯎꯟꯒꯤ ꯍꯦꯗꯀ꯭ꯋꯥꯔꯇꯔꯗ ꯑꯀ꯭ꯔꯃꯟ ꯇꯧꯕꯒꯨꯝꯅ ꯇꯧꯔꯤꯕ, ꯑꯗꯨꯁꯨ ꯅꯣꯡꯉꯥꯜꯂꯝꯗꯥꯏ ꯅꯣꯡꯌꯥꯏꯁꯤꯗ ꯇꯧꯔꯛꯏꯕ, ꯏꯆꯝ ꯆꯝꯕ ꯁꯥꯇ꯭ꯔ ꯁꯥꯇ꯭ꯔꯤꯁꯤꯡ ꯃꯔꯛꯇ ꯇꯧꯔꯤꯕ ꯑꯗꯨꯒꯨꯝꯕ ꯇꯝꯊꯤꯔꯕ ꯃꯑꯣꯡꯗ ꯇꯧꯈꯤꯕꯗꯣ, ꯃꯗꯨꯗꯤ ꯆꯨꯝꯃꯤ, ꯑꯩꯈꯣꯏ ꯀꯣꯡꯒ꯭ꯔꯦꯁ ꯄꯥꯔꯇꯤꯅ ꯇꯧꯕ ꯉꯝꯗꯕ, ꯇꯧꯁꯨ ꯇꯧꯔꯣꯏꯗꯕ ꯄꯣꯠ ꯑꯃ ꯑꯩꯈꯣꯏ ꯇꯧꯕ ꯄꯥꯡꯊꯣꯛꯄ ꯉꯝꯃꯤ꯫ ꯑꯗꯨ ꯑꯣꯏꯔ ꯃꯥꯜꯂꯦ ꯁ꯭ꯔꯤ ꯃꯣꯗꯤꯅ ꯀꯣꯡꯒ꯭ꯔꯦꯁ ꯄꯥꯔꯇꯤꯅ ꯆꯍꯤ 15ꯗ ꯄꯥꯡꯊꯣꯛꯄ ꯉꯝꯗꯕꯗꯣ ꯑꯩꯈꯣꯏ ꯊꯥ 15ꯗ ꯄꯥꯡꯊꯣꯛꯀꯅꯤꯅ ꯄꯥꯡꯊꯣꯛꯈ꯭ꯔꯦ꯫ BJP state unit ꯑꯃꯗꯤ ꯁꯦꯟꯇꯔꯗ ꯂꯩꯕ ꯂꯤꯗꯔꯁꯤꯞ ꯄꯨꯝꯅꯃꯛꯅ ꯍꯧꯖꯤꯛ ꯐꯥꯎꯕꯗ CABꯒꯤ ꯃꯇꯥꯡꯗ ꯌꯥꯔꯣꯏ ꯍꯥꯏꯕꯁꯦ ꯍꯥꯏꯗꯦꯕ꯫ CABꯁꯦ ꯑꯩꯈꯣꯏ ꯏꯝꯄ꯭ꯂꯤꯃꯦꯟ ꯇꯧꯒꯅꯤ ꯍꯥꯏꯗꯅ ꯉꯥꯡꯉꯦꯕ, ꯆꯞ ꯌꯨꯡꯅ ꯂꯦꯞꯄꯤꯑꯕ꯫ ꯃꯈꯣꯏꯅ ꯚꯣꯠꯁꯦ ꯑꯃꯨꯛ ꯀꯥꯗꯅ ꯑꯃꯨꯛꯀ ꯁꯛꯇꯤꯗ ꯍꯟꯖꯤꯜꯂꯛꯑꯗꯤ CABꯁꯦ ꯑꯩꯈꯣꯏ ꯏꯝꯄ꯭ꯂꯤꯃꯦꯟ ꯇꯧꯅꯤ ꯍꯥꯏꯔꯕꯅꯤꯅ, ꯑꯗꯨꯒꯨꯝꯕ ꯄꯥꯔꯇꯤꯗꯨꯗ ꯑꯃꯨꯛ ꯚꯣꯠ ꯄꯤꯕ ꯇꯥꯔꯕꯗꯤ CABꯁꯦ ꯆꯠꯅꯕ ꯌꯥꯏ ꯍꯥꯏꯕꯒ ꯄꯥꯡꯈꯛ ꯑꯣꯏꯔꯦ ꯍꯥꯏꯕꯅꯤꯅ, ꯃꯗꯨꯗꯤ ꯃꯅꯤꯄꯨꯔ ꯄ꯭ꯔꯖꯥꯁꯤꯡꯅ ꯁꯨꯡꯁꯣꯏ ꯁꯣꯏꯗꯅ ꯈꯜꯂꯣꯏ ꯈꯜꯂꯤ꯫ BJPꯗ ꯄꯤꯕ ꯃꯤꯟꯁ CAB ꯌꯥꯔꯦ ꯍꯥꯏꯕꯅꯤ꯫ BJPꯗ ꯄꯤꯗꯕ ꯃꯤꯟꯁ CAB ꯌꯥꯗꯦ ꯍꯥꯏꯕꯅꯤ꯫ ꯑꯩꯅ ꯊꯥꯖꯩ ꯃꯗꯨꯗꯤ ꯃꯅꯤꯄꯨꯔ ꯄ꯭ꯔꯖꯥꯅ CAB ꯌꯥꯗꯦ꯫ CAB ꯌꯥꯗꯕꯅ ꯁꯣꯏꯁꯦ CAB support ꯇꯧꯕ ꯄꯥꯔꯇꯤ BJPꯗ ꯚꯣꯠ ꯄꯤꯔꯣꯏꯅ ꯑꯩꯗꯤ ꯈꯜꯂꯤ꯫ ꯑꯗꯨꯒ ꯑꯔꯣꯏꯕ ꯑꯣꯏꯅ ꯍꯥꯏꯇꯥꯔꯦ, ꯃꯅꯤꯄꯨꯔꯒꯤ ꯃꯤꯌꯥꯝꯗ ꯕꯣꯠ ꯑꯥꯎꯇꯔ ꯑꯦꯟ ꯏꯟꯅꯔ ꯂꯥꯛꯂꯤꯕ ꯃꯤꯈꯜꯁꯤꯒ ꯃꯔꯤ ꯂꯩꯅꯅ ꯑꯩꯈꯣꯏꯒꯤ ꯄꯥꯔꯇꯤꯒꯤ ꯁꯥꯏꯠꯇꯒꯤ, ꯄꯥꯔꯇꯤꯒꯤ ꯄ꯭ꯔꯁꯤꯗꯦꯟ ꯑꯃ ꯑꯣꯏꯅ ꯀꯔꯤ ꯀꯔꯤ ꯑꯄꯤꯜ ꯇꯧꯅꯤꯡꯕꯒꯦ ꯍꯥꯏꯕꯗ ꯑꯔꯣꯏꯕ ꯅꯝ ꯇꯦꯝꯇ꯫ ꯃꯅꯤꯄꯨꯔ ꯆꯤꯡ ꯇꯝꯗ ꯂꯩꯔꯤꯕ ꯄ꯭ꯔꯖꯥ ꯄꯨꯝꯅꯃꯛꯇ ꯑꯥꯎꯇꯔ ꯑꯃꯗꯤ ꯏꯟꯅꯔꯗ ꯚꯣꯠ ꯊꯥꯗꯒꯗꯧꯔꯤꯕ ꯄꯥꯔꯂꯤꯌꯥꯃꯦꯟꯠꯀꯤ ꯏꯂꯦꯛꯁꯟꯁꯤꯗ ꯃꯅꯤꯄꯨꯔ ꯄ꯭ꯔꯖꯥ ꯄꯨꯝꯅꯃꯛꯅ ꯀꯣꯡꯒ꯭ꯔꯦꯁ ꯄꯥꯔꯇꯤꯕꯨ ꯅꯨꯡꯁꯤꯕꯤꯌꯨ, ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯁ꯭ꯔꯤ ꯔꯥꯍꯨꯜꯕꯨ ꯅꯨꯡꯁꯤꯕꯤꯗꯨꯅ, ꯀꯦꯟꯗꯤꯗꯦꯠ ꯑꯅꯤꯕꯨꯁꯨ ꯅꯨꯡꯁꯤꯕꯤꯗꯨꯅ, ꯏꯟꯗꯤꯌꯥ ꯑꯃꯗꯤ ꯃꯅꯤꯄꯨꯔꯗ ꯑꯍꯣꯡꯕ ꯄꯨꯔꯛꯄꯗ ꯑꯆꯧꯕ ꯊꯧꯗꯥꯡ ꯂꯧꯕꯤꯗꯨꯅ, ꯃꯄꯨꯡ ꯐꯥꯕ ꯅꯤꯡꯇꯝꯕ ꯏꯟꯗꯤꯕꯤꯖꯨꯋꯦꯜꯒꯤ ꯍꯛ ꯃꯌꯥꯝ ꯑꯗꯣ ꯃꯗꯨ ꯔꯦꯁꯇꯣꯔ ꯇꯧꯅꯕ ꯅꯨꯡꯁꯤꯕꯤꯌꯨ ꯍꯥꯏꯗꯨꯅ ꯍꯥꯏꯖꯕꯒ ꯂꯣꯏꯅꯅ, ꯑꯩꯈꯣꯏ ꯏꯟꯗꯤꯌꯟ ꯅꯦꯁꯅꯦꯜ ꯀꯣꯡꯒ꯭ꯔꯦꯁ ꯄꯥꯔꯇꯤꯅ ꯊꯥꯒꯠꯆꯔꯤꯕ ꯀꯦꯟꯗꯤꯗꯦꯠ ꯑꯅꯤꯁꯤꯒꯤ ꯁꯤꯝꯕꯣꯜ ꯈꯨꯕꯥꯛ ꯌꯦꯛꯄ ꯃꯥꯔꯀꯥꯗ ꯃꯃꯜ ꯌꯥꯝꯕ ꯚꯣꯠ ꯄꯤꯅꯕꯤꯗꯨꯅ ꯃꯤꯌꯥꯝꯒꯤ ꯁꯦꯕꯥ ꯐꯪꯍꯟꯕꯤꯌꯨ, ꯃꯤꯌꯥꯝꯒꯤ ꯑꯥꯁꯤꯔꯕꯥꯗ ꯃꯪꯒꯣꯜ ꯄꯤꯅꯕꯤꯌꯨ ꯍꯥꯏꯗꯅ ꯑꯩꯈꯣꯏ ꯈ꯭ꯋꯥꯏ ꯄꯨꯝꯅꯃꯛꯇ ꯈꯨꯔꯨꯝꯖꯔꯤ꯫ ꯌꯥꯝ ꯅꯨꯡꯉꯥꯏꯖꯔꯦ, ꯑꯪꯀꯜ꯫ ꯃꯁꯤꯅꯤ ꯉꯁꯤꯒꯤ ꯄ꯭ꯔꯁꯤꯗꯦꯟꯠ ꯁ꯭ꯄꯤꯛꯇ ꯎꯅꯕꯒꯤ ꯊꯧꯔꯝ꯫ ꯑꯗꯨꯒ ꯃꯈꯥ ꯇꯥꯅ ꯃꯅꯤꯄꯨꯔꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡ, ꯃꯔꯨꯑꯣꯏꯅ ꯄ꯭ꯔꯁꯤꯗꯦꯟꯠꯁꯤꯡ ꯎꯅꯔꯒ ꯃꯈꯣꯏ ꯃꯈꯣꯏꯒꯤ ꯑꯣꯏꯕ ꯋꯥꯐꯝꯁꯤꯡ ꯃꯤꯌꯥꯝꯗ ꯄꯨꯗꯨꯅ ꯂꯥꯛꯆꯒꯦ꯫ ꯍꯧꯖꯤꯛꯀꯤ ꯑꯣꯏꯅꯗꯤ ꯏꯝꯄꯦꯛ ꯅ꯭ꯌꯨꯁꯀꯤ ꯀꯦꯃꯦꯔꯥꯃꯦꯟ ꯍꯦꯟꯔꯤ ꯁꯥꯄꯝꯒ ꯂꯣꯏꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫